Hi everyone, welcome back to my channel, Gitanjali Story Time in Manipuri. ꯉꯁꯤ ꯑꯩꯅ ꯂꯤꯖꯗꯣꯏꯕ ꯋꯥꯔꯤꯁꯤꯗꯤ ꯑꯩꯅ ꯂꯤꯒꯦꯅ ꯔꯦꯗꯤꯗ ꯊꯝꯃꯕ, ꯑꯗꯨꯗꯨꯒ ꯔꯤꯀ꯭ꯋꯦꯁ ꯑꯃꯁꯨ ꯇꯧꯔꯛꯄꯗꯒꯤ ꯆꯥꯟꯅꯗꯅ ꯁꯤꯗꯤ ꯆꯞ ꯆꯥꯔꯦ, ꯂꯤꯔꯒꯦꯅ ꯋꯥꯔꯤꯁꯦ ꯍꯦꯛꯇ ꯄꯨꯖꯔꯛꯑꯦ꯫ ꯋꯥꯔꯤꯁꯦ ꯀꯦꯅꯦꯗꯥꯗ ꯊꯣꯛꯄ ꯋꯥꯔꯤꯅꯤ, 2008ꯇ ꯊꯣꯛꯈꯤꯕꯅꯤ ꯁꯤꯒꯤ ꯋꯥꯔꯤꯁꯦ꯫ ꯑꯗꯣ ꯁꯤꯒꯤ ꯋꯥꯔꯤꯁꯦ ꯄꯥꯔ ꯃꯇꯨꯡꯗ ꯑꯩ ꯍꯧꯖꯤꯛ ꯕꯁꯇꯒ ꯁ꯭ꯇ꯭ꯔꯦꯟꯖꯔꯒ ꯃꯤ ꯑꯇꯣꯞꯄꯅꯒ ꯐꯝꯃꯛꯄꯗꯒ ꯍꯧꯖꯤꯛ ꯄꯥꯈꯠꯇꯣꯔꯦꯕ꯫ ꯍꯥꯏꯗꯤ ꯄ꯭ꯂꯦꯟꯗ ꯑꯣꯏꯔꯁꯨ, ꯍꯣꯏ, ꯄ꯭ꯂꯦꯟꯗꯕꯨꯗꯤ ꯈꯔ ꯁꯦꯀ꯭ꯌꯨꯔꯤꯇꯤ ꯀꯩꯀꯩ ꯆꯦꯛ ꯇꯧꯕꯅꯤꯅ ꯈꯤꯇꯪꯕꯨꯗꯤ ꯐꯅꯤ, ꯑꯗꯣ ꯕꯁꯀꯨꯝꯕ, ꯇ꯭ꯔꯦꯟꯒꯨꯝꯕ, ꯑꯩꯈꯣꯏꯒꯤ ꯀꯣ ꯄꯦꯁꯦꯟꯖꯔ ꯐꯝꯃꯤꯟꯅꯕꯗꯒ ꯀꯤꯗꯧꯕ ꯃꯥꯜꯂꯦ ꯁꯤ ꯋꯥꯔꯤꯁꯦ ꯄꯥꯔꯨꯕꯗꯒꯤ꯫ ꯑꯗꯣ ꯋꯥꯔꯤꯁꯦ ꯂꯤꯖꯔꯛꯑꯒꯦ꯫ ꯋꯥꯔꯤꯁꯦ ꯖꯨꯂꯥꯏꯒꯤ ꯇꯥꯡ 30, 2008ꯇ ꯀꯦꯅꯦꯗꯥꯒꯤ ꯍꯥꯏꯋꯦ ꯆꯦꯟꯕ ꯒꯥꯔꯤ ꯒ꯭ꯔꯦꯍꯥꯎꯟ ꯕꯁ ꯅꯝꯕꯔꯅ 1170 ꯁꯤꯗ ꯊꯣꯛꯈꯤꯕ ꯊꯧꯗꯣꯛꯅꯤ ꯁꯤꯒꯤ ꯋꯥꯔꯤꯁꯦ꯫ ꯖꯨꯂꯥꯏꯒꯤ 30, 2008ꯁꯤꯗ ꯇꯤꯝ ꯃꯦꯀꯂꯤꯟꯁꯦ ꯍꯧꯖꯤꯛꯀꯤ ꯕꯁ ꯅꯝꯕꯔ ꯒ꯭ꯔꯦꯍꯥꯎꯟ, ꯀꯦꯅꯦꯗꯥꯒꯤ ꯕꯁ ꯅꯝꯕꯔ 1170 ꯑꯁꯤꯒꯤ ꯕꯁꯁꯦ ꯇꯣꯡꯉꯒ ꯃꯥꯁꯦ ꯂꯥꯛꯇꯣꯏꯅꯤ, ꯃꯌꯨꯝꯗ ꯍꯜꯂꯛꯇꯣꯏꯅꯤ꯫ ꯃꯥꯁꯦ ꯑꯩꯈꯣꯏꯒꯤ ꯀꯥꯔꯅꯤꯚꯦꯜ ꯋꯥꯀꯔ ꯑꯣꯏꯕ, ꯀꯥꯔꯅꯤꯚꯦꯜ ꯋꯥꯀꯔ ꯑꯣꯏꯕꯅꯤꯅ, ꯀꯥꯔꯅꯤꯚꯦꯜ ꯍꯥꯏꯗꯤ ꯑꯩꯈꯣꯏꯒꯤ ꯃꯦꯂꯥꯒꯨꯝꯕ ꯃꯐꯝ ꯃꯐꯝ ꯆꯠꯂ ꯆꯠꯂꯒ ꯇꯧꯕ ꯑꯗꯨꯒꯨꯝꯕꯒꯤ ꯃꯥꯁꯦ ꯋꯥꯀꯔ ꯑꯣꯏꯕꯒꯤ ꯃꯥꯅ ꯃꯌꯨꯝꯗ ꯍꯜꯂꯛꯄ ꯇꯥꯏꯃꯤꯡ ꯑꯣꯏꯗꯣꯏꯅꯤ꯫ ꯑꯗꯨꯒ ꯃꯣꯏꯅ ꯁꯨꯝ, ꯍꯣꯏ, ꯕꯁ ꯅꯣꯔꯃꯦꯜ ꯑꯗꯨꯝ ꯃꯌꯥꯝꯒꯤ ꯅꯨꯡꯇꯤꯒꯤ ꯑꯗꯨꯝ ꯔꯦꯒꯨꯂꯔ ꯑꯗꯨꯝ ꯆꯦꯟꯕ ꯕꯁꯅꯤ꯫ ꯑꯗ ꯂꯥꯛꯑꯦ, ꯂꯥꯛꯑꯒ ꯑꯍꯥꯟꯕ ꯃꯣꯏ ꯈꯔ ꯆꯠꯂꯒ ꯈꯥꯝꯕꯁꯤꯗ ꯅꯨꯄꯥ ꯑꯃ ꯀꯥꯈꯠꯂꯛꯀꯅꯤ, ꯚꯤꯟꯁ ꯂꯤ ꯍꯥꯏꯅ, ꯆꯥꯏꯅꯥꯗꯒꯤ ꯅꯨꯄꯥ ꯑꯃ ꯀꯥꯔꯛꯀꯅꯤ꯫ ꯑꯗꯨꯒ ꯆꯥꯏꯅꯥꯗꯒꯤ ꯑꯣꯏꯕ, ꯑꯗꯣ ꯂꯩꯕꯕꯨꯗꯤ ꯀꯦꯅꯦꯗꯥꯗ ꯂꯩꯔꯒ, ꯃꯥꯁꯦ ꯀꯦꯅꯦꯗꯤꯌꯟꯒꯤ ꯁꯤꯇꯤꯖꯟꯕꯨꯗꯤ ꯑꯣꯏꯔꯦ, but he was born and brought up in Canada, sorry, he was born and brought up in China. ꯑꯗꯨꯒ ꯃꯥꯁꯦ ꯀꯥꯈꯠꯂꯛꯇꯣꯏꯅꯤ꯫ ꯑꯍꯥꯟꯕ ꯀꯥꯔꯛꯄꯗꯗꯤ ꯚꯤꯟꯁ ꯂꯤꯁꯦ ꯃꯃꯥꯡꯒꯤ ꯁꯤꯠꯁꯤꯗ ꯐꯝꯃꯦ ꯍꯥꯏ, ꯑꯗꯨꯒ ꯈ꯭ꯋꯥꯏ ꯃꯅꯤꯡꯗꯅ ꯍꯧꯖꯤꯛꯀꯤ ꯇꯤꯝ ꯃꯦꯀꯂꯤꯟꯁꯦ ꯐꯝꯃꯒ, ꯃꯥꯁꯦ ꯑꯗꯨꯝ ꯃꯥꯒꯤ ꯍꯦꯗꯐꯣꯟ ꯑꯃ ꯍꯥꯞꯄꯒ, ꯍꯣꯏ, ꯊꯕꯛ ꯃꯌꯥꯝ ꯆꯠꯂꯨꯕꯒꯤ ꯋꯥꯕꯒꯤ ꯑꯗꯨꯝ ꯕꯁꯇꯨꯗ ꯉꯥꯊꯔꯒ ꯑꯗꯨꯝ ꯃꯥꯁꯦ ꯑꯗꯨꯝ ꯆꯠꯂꯝꯃꯦ ꯍꯥꯏ꯫ ꯑꯗꯒꯤ ꯊꯧꯔꯦ, ꯊꯧꯔꯒ 6:30 ꯇꯥꯔꯛꯄ, ꯄꯨꯡ 6:30, ꯅꯨꯡꯗꯥꯡꯋꯥꯏꯔꯝꯒꯤ ꯄꯨꯡ 6:30 ꯇꯥꯔꯛꯄꯁꯤꯗ ꯃꯌꯥꯝꯁꯦ ꯋꯥꯁꯔꯨꯝ ꯆꯪꯅꯕ, ꯑꯗꯒꯤꯗꯤ ꯃꯣꯏꯒꯤ ꯕ꯭ꯔꯦꯛ ꯂꯧꯅꯕ ꯉꯥꯏꯍꯥꯛ ꯍꯥꯏꯅ ꯃꯣꯏ ꯀꯩꯅꯣꯁꯤꯅ, ꯗ꯭ꯔꯥꯏꯚꯔꯁꯤꯅ ꯈꯥꯝꯃꯦ꯫ ꯈꯥꯝꯃꯒ ꯃꯌꯥꯝꯁꯦ, ꯀꯩꯅꯣ ꯇꯧꯔꯦ, ꯋꯥꯁꯔꯨꯝ ꯆꯪꯗꯅ ꯈꯣꯠꯇꯅ, ꯆꯨꯔꯨꯞ ꯊꯛꯇꯅ, ꯃꯣꯏ ꯕ꯭ꯔꯦꯛ ꯉꯥꯏꯍꯥꯛ ꯂꯧꯔꯨꯔ ꯈꯣꯠꯂꯨꯔꯒ ꯀꯥꯈꯠꯂꯛꯑꯦ꯫ ꯀꯥꯈꯠꯂꯛꯄꯁꯤꯗ ꯍꯟꯗꯛꯇꯤ ꯋꯤꯟꯁ ꯂꯤꯁꯦ ꯃꯥꯒꯤ ꯍꯥꯟꯅ ꯃꯃꯥꯡ ꯍꯦꯛ ꯑꯣꯏꯕ ꯁꯤꯠꯁꯤꯗ ꯐꯝꯗꯕꯤꯗ, ꯃꯥꯅ ꯃꯅꯤꯡꯗ ꯃꯤꯁꯤꯡꯁꯦ ꯁꯨꯝ ꯁꯤꯠ ꯍꯥꯡꯕ꯭ꯔꯥ ꯈꯣꯠꯄ꯭ꯔꯥ ꯍꯥꯏꯅ ꯀꯣꯏꯌꯦꯡ ꯀꯣꯏꯌꯦꯡ ꯌꯦꯡꯉꯒ ꯂꯥꯛꯑꯒ ꯍꯧꯖꯤꯛꯀꯤ ꯇꯤꯝ ꯃꯦꯀ꯭ꯂꯤꯟꯒꯤ ꯁꯤꯠꯁꯦ ꯃꯥꯅ ꯊꯣꯡꯅꯥꯎ, ꯍꯧꯖꯤꯛꯀꯤ ꯇꯤꯝꯁꯤꯅ ꯊꯣꯡꯅꯥꯎꯔꯣꯝꯗ ꯊꯥꯡꯉꯒ ꯊꯣꯡꯅꯥꯎꯒꯤ ꯃꯤꯡꯁꯦꯜ ꯑꯗ ꯍꯥꯏꯗ ꯉꯥꯊꯔꯒ ꯂꯩꯕꯖꯥꯠꯅꯤ꯫ ꯂꯩꯕꯁꯤꯗ ꯉꯁꯥꯏꯒꯤ ꯋꯤꯟꯁ ꯂꯤꯁꯤꯅ ꯆꯪꯉꯛꯄꯁꯤꯗ ꯃꯥꯅ ꯍꯧꯖꯤꯛꯀꯤ ꯑꯥꯏꯜ ꯁꯤꯠ ꯍꯥꯏꯇꯥꯔꯦꯀꯣ, ꯍꯥꯏꯗꯤ ꯃꯇꯥꯏ ꯊꯪꯕ ꯁꯤꯠꯁꯦ ꯍꯥꯡꯕꯁꯤꯗ ꯃꯥꯅ ꯌꯦꯡꯕꯁꯤꯗ ꯍꯧꯖꯤꯛꯀꯤ ꯇꯤꯝꯁꯤꯗꯤ ꯌꯥꯝꯅ ꯐ꯭ꯔꯦꯟꯂꯤ ꯑꯣꯏꯕ ꯑꯣꯏꯅ ꯑꯩꯈꯣꯏꯒꯤ ꯌꯥꯝ ꯑꯣꯏꯌꯦ ꯍꯥꯏ, ꯅꯨꯄꯥꯗꯣ ꯌꯥꯝ ꯐ꯭ꯔꯦꯟꯂꯤ ꯖꯦꯁꯆꯔ, ꯍꯥꯏꯗꯤ ꯅꯥꯀꯟꯗ ꯐꯝꯕꯁꯤꯡ ꯃꯤꯁꯤꯡꯗꯨꯅꯀꯣ꯫ ꯑꯗ ꯃꯥꯅ "Yeah, yeah, hi, how are you?" ꯀꯥꯏꯅ ꯍꯥꯏꯔꯒ, "ꯂꯥꯛꯑꯣ, ꯂꯥꯛꯑꯣ, ꯐꯝꯃꯨ ꯂꯥꯛꯑꯣ, ꯑꯩ ꯅꯥꯀꯟꯗ ꯀꯩꯁꯨ ꯀꯥꯏꯗꯦ, ꯑꯩꯁꯨ ꯇꯨꯝꯃꯤꯅꯦ ꯈꯣꯠꯂꯤꯅꯦꯅ" ꯍꯥꯏꯔꯒ ꯃꯣꯏꯁꯦ ꯐꯝꯃꯦ꯫ ꯐꯝꯃꯒ ꯊꯧꯔꯦ ꯒꯥꯔꯤꯁꯦ꯫ ꯅꯨꯡꯗꯥꯡ ꯋꯥꯏꯁꯤꯜꯂꯛꯑꯦ, ꯃꯌꯥꯝꯁꯦ ꯁꯤꯅꯦꯃꯥ ꯈꯔ ꯊꯥꯏ, ꯈꯔ ꯑꯃꯅ ꯃꯥꯏ ꯅꯣꯕꯦꯜ ꯄꯥꯅꯗꯅ, ꯈꯔ ꯑꯃꯅ ꯐꯣꯟ ꯈꯔ ꯌꯦꯡ, ꯑꯗꯩ ꯑꯗꯨꯝ ꯇꯧꯔꯒ ꯃꯌꯥꯝꯁꯦ ꯈꯔ ꯑꯃꯅ ꯇꯨꯝꯅ ꯇꯧꯋꯦ ꯍꯥꯏ꯫ ꯑꯗ ꯇꯤꯝꯁꯦ ꯍꯦꯗꯐꯣꯟ ꯑꯆꯧꯕ ꯑꯃ ꯍꯥꯞꯆꯤꯜꯂꯒ ꯃꯥꯁꯦ ꯇꯨꯝꯈ꯭ꯔꯕꯖꯥꯠꯅꯤ꯫ ꯇꯨꯝꯈ꯭ꯔꯒ ꯉꯁꯥꯏꯒꯤ ꯃꯝꯃꯛꯄꯗꯒꯤ ꯕꯁ ꯗ꯭ꯔꯥꯏꯚꯔꯗꯨꯅ ꯃꯩ ꯃꯨꯊꯠꯂꯦ꯫ ꯃꯩ ꯃꯨꯊꯠꯄꯗꯒꯤ ꯃꯌꯥꯝꯁꯤꯡꯁꯦ ꯑꯗꯨꯝ ꯃꯣꯏꯒꯤ ꯔꯤꯗꯤꯡ ꯂꯥꯏꯠꯇꯣ ꯊꯥꯜꯂꯒ ꯑꯗꯨꯝ ꯃꯥꯏꯒꯤ ꯃꯊꯧ ꯃꯊꯧ ꯃꯌꯥꯝ ꯃꯊꯧ ꯃꯊꯧ ꯇꯧꯅꯔ ꯆꯠꯂꯒ ꯈꯪꯍꯧꯗꯅ ꯍꯦꯛꯇ ꯑꯩꯈꯣꯏꯒꯤ ꯀꯩ ꯍꯥꯏꯇꯥꯔꯦꯅꯦ, ꯀꯅꯥꯅꯣ ꯑꯃ ꯀꯟꯅ ꯂꯥꯎꯔꯛꯄꯗꯣ, ꯍꯥꯏꯗꯤ ꯅꯥꯕꯒꯤ ꯑꯩꯈꯣꯏꯒꯤ ꯇꯥꯔꯦꯅꯦ, ꯌꯥꯝ ꯀꯟꯅ ꯂꯥꯎꯔꯛꯑꯦ ꯅꯨꯄꯥ ꯑꯃ꯫ ꯂꯥꯎꯔꯛꯄꯁꯤꯗꯒꯤ ꯃꯌꯥꯝꯁꯦ ꯀꯩꯅꯣꯅꯦꯅ ꯕꯕꯥ ꯕꯕꯥ ꯃꯩ ꯊꯥꯜꯂꯒ ꯃꯩ ꯈꯔ ꯌꯦꯡꯕꯁꯤꯗ ꯉꯁꯥꯏꯒꯤ ꯋꯤꯟꯁ ꯂꯤꯁꯤꯅ ꯇꯤꯝ ꯃꯦꯀ꯭ꯂꯤꯟꯁꯦ ꯊꯥꯡ ꯑꯆꯧꯕ ꯑꯃ ꯄꯥꯏꯔꯒ ꯃꯉꯛꯁꯝꯁꯤꯗ ꯆꯥꯎ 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 ꯍꯥꯏꯅ ꯊꯤꯟꯕꯖꯥꯠꯅꯤ ꯃꯥꯅ꯫ ꯊꯤꯟꯕꯗꯒꯤ ꯑꯃꯁꯤꯅ ꯐꯥꯏꯠ ꯇꯧꯅꯕ ꯍꯣꯠꯅꯩ ꯍꯥꯏ꯫ ꯑꯗꯒꯤꯗꯤ ꯃꯌꯥꯝꯁꯦ ꯌꯥꯝꯅ, ꯃꯌꯥꯝꯁꯦ ꯑꯩꯈꯣꯏꯒꯤ ꯃꯤꯁꯤꯡꯁꯦ ꯂꯥꯎꯔꯒ, "ꯑꯦ, ꯀꯩꯅꯣ ꯇꯧꯔꯤꯗꯣ, ꯀꯩꯅꯣ?" ꯇꯧꯔꯒ ꯂꯥꯎꯅꯔꯒ ꯃꯥꯁꯤꯅ ꯕꯁꯀꯤ ꯃꯣꯏꯒꯤ ꯄꯦꯁꯦꯟꯖꯔ ꯑꯇꯣꯞꯄ ꯃꯌꯥꯝꯁꯤꯡꯁꯦ ꯑꯩꯈꯣꯏꯒꯤ ꯗ꯭ꯔꯥꯏꯚꯔꯒꯤ ꯅꯥꯀꯟꯁꯤꯗ ꯆꯦꯜꯂꯒ, "ꯒꯥꯔꯤꯗꯣ ꯈꯥꯝꯃꯣ, ꯒꯥꯔꯤꯗꯣ ꯈꯥꯝꯃꯣ, ꯁꯤꯗ ꯀꯩꯅꯣꯝ ꯇꯧꯔꯦ ꯈꯣꯠꯂꯦ" ꯇꯧꯅꯕꯗꯒꯤ ꯗ꯭ꯔꯥꯏꯚꯔꯁꯤꯅ ꯈꯥꯝꯃꯦ꯫ ꯈꯥꯝꯃꯒ ꯗ꯭ꯔꯥꯏꯚꯔꯁꯤꯅ ꯍꯟꯅ ꯌꯦꯡꯕꯁꯤꯗ ꯍꯧꯖꯤꯛꯀꯤ ꯋꯤꯟꯁ ꯂꯤꯁꯤꯅ ꯑꯉꯥꯎ ꯑꯐꯩꯗꯧꯅ ꯍꯦꯛꯇ ꯊꯥꯡꯁꯤꯅ ꯅꯨꯄꯥꯁꯦ ꯆꯥꯎ ꯆꯥꯎ ꯊꯣꯛ ꯊꯤꯟ ꯂꯩꯔꯕꯖꯥꯠꯅꯤ꯫ ꯑꯗꯒꯤꯗꯤ ꯗ꯭ꯔꯥꯏꯚꯔꯁꯤꯅ ꯊꯣꯡꯁꯦ ꯍꯥꯡꯇꯣꯛꯑꯒ ꯑꯇꯣꯞꯄ ꯄꯦꯁꯦꯟꯖꯔꯁꯤꯡꯁꯦ ꯀꯨꯝꯊꯈ꯭ꯔꯣ, ꯍꯥꯏꯗꯤ ꯑꯉꯥꯡ ꯌꯥꯎꯔꯛꯄ, ꯑꯉꯥꯡ ꯑꯗꯒꯤꯗꯤ ꯅꯨꯄꯤ ꯅꯍꯥ ꯌꯥꯎꯔꯛꯄꯁꯤꯡꯗꯣ ꯂꯣꯏꯅꯃꯛ ꯃꯈꯥꯗ ꯀꯨꯝꯊꯔꯒ ꯃꯥꯅ ꯉꯁꯥꯏꯒꯤ ꯚꯦꯟꯁꯤꯗ "Hey, stop, stop, man, stop, stop" ꯍꯥꯏꯅ ꯅꯨꯄꯥ ꯑꯃꯒꯅ ꯃꯥꯁꯦ ꯀꯩꯅꯣ, "ꯃꯦꯟ, ꯁ꯭ꯇꯣꯞ, ꯁ꯭ꯇꯣꯞ, ꯍꯦ, ꯑꯁꯤ ꯅꯪ ꯇꯧꯔꯤꯗꯣ ꯀꯩꯗꯧꯔꯤꯅꯣ ꯈꯣꯠꯂꯤꯅꯣ, ꯁ꯭ꯇꯣꯞ" ꯇꯧꯏ꯫ ꯑꯗꯨꯒ ꯚꯦꯟꯁꯤꯅ ꯂꯩꯊꯣꯔꯛꯑꯒ ꯀꯩꯅꯣ ꯇꯧꯔꯒ ꯍꯥꯏꯅꯒ ꯃꯉꯛ ꯁꯝꯅꯒ ꯑꯩꯈꯣꯏꯒꯤ ꯃꯥꯏ ꯊꯥꯡ ꯑꯆꯧꯕꯗꯨꯅꯒ ꯁꯨꯃꯥꯏꯅꯒ ꯇꯧꯔꯒ ꯍꯥꯏꯅꯒ ꯁ꯭ꯂꯦꯁ ꯇꯧꯖꯟ ꯃꯣꯏꯗꯒ ꯆꯪꯉꯛꯀꯅꯨ ꯀꯥꯏꯅ ꯂꯦꯟꯅꯤ ꯀꯥꯏꯅ ꯇꯧꯕꯗꯒꯤ ꯃꯣꯏꯁꯦ ꯀꯤꯗꯅ, ꯗ꯭ꯔꯥꯏꯚꯔꯁꯤꯁꯨ ꯀꯤꯗꯅ ꯀꯨꯝꯊꯈꯔꯦ꯫ ꯕꯁꯇꯒꯤ ꯀꯨꯝꯊꯔꯒ ꯃꯣꯏꯁꯦ "ꯃꯦꯟ, ꯁ꯭ꯇꯣꯞ"ꯅ ꯑꯗꯨꯝ ꯂꯥꯎꯖꯥꯠꯅꯤ꯫ ꯂꯥꯎꯕꯗꯒꯤ ꯃꯥꯅ ꯊꯣꯡꯒꯁꯦ ꯊꯤꯡꯖꯤꯟꯈ꯭ꯔꯦ꯫ ꯍꯧꯖꯤꯛꯀꯤ ꯀꯩꯅꯣꯁꯤꯅ, ꯇꯤꯝꯁꯤꯅ, ꯀꯩꯅꯣꯁꯤꯅ, ꯍꯧꯖꯤꯛꯀꯤ ꯋꯤꯟꯁꯂꯤꯁꯤꯅ ꯊꯣꯡꯁꯦ ꯊꯤꯡꯖꯤꯟꯈ꯭ꯔꯕꯖꯥꯠꯅꯤ꯫ ꯑꯗ ꯊꯤꯡꯖꯤꯟꯕꯗꯒꯤ ꯃꯣꯏꯁꯤꯅ ꯄꯨꯂꯤꯁ ꯀꯧꯔꯦ꯫ ꯑꯗꯨꯒ ꯄꯨꯂꯤꯁ ꯂꯥꯛꯄ ꯉꯥꯏꯕꯁꯤꯗ ꯃꯥꯁꯦ ꯍꯧꯖꯤꯛꯀꯤ ꯅꯨꯄꯥꯗꯣ ꯍꯥꯠꯂꯒ ꯆꯦꯟꯈꯤ ꯇꯥꯔꯦꯅ ꯃꯣꯏ ꯉꯁꯥꯏꯒꯤ ꯄꯦꯁꯦꯟꯖꯔꯁꯤꯡꯗꯨꯅꯦ, ꯑꯗꯒꯤ ꯕꯁꯀꯤ ꯗ꯭ꯔꯥꯏꯚꯔꯅꯦ, ꯃꯣꯏꯁꯤꯡꯗꯨꯅ ꯊꯣꯡꯗꯣ ꯃꯄꯥꯟꯗꯒꯤ ꯊꯤꯡꯖꯤꯜꯂꯒ ꯂꯣꯏ ꯈꯨꯝꯖꯤꯜꯂ ꯊꯝꯃꯦ, ꯍꯥꯏꯗꯤ ꯂꯣꯏꯅ ꯐꯥꯖꯤꯜꯂ ꯊꯝꯃꯦ꯫ ꯐꯥꯖꯤꯜꯂꯒ ꯕꯁꯁꯦ ꯃꯥꯅ ꯀꯩꯒꯨꯝꯕ ꯃꯤꯁꯦ ꯍꯥꯠꯄ ꯂꯣꯏꯔꯒ, ꯀ꯭ꯔꯥꯏꯝꯁꯦ ꯂꯣꯏꯔꯒ ꯒꯥꯔꯤꯁꯦ ꯊꯧꯈꯤ ꯇꯥꯔꯦꯅ ꯃꯣꯏꯅ ꯃꯣꯏꯒꯤ ꯑꯣꯇꯣꯃꯦꯇꯤꯛ ꯀꯩꯅꯣ, ꯑꯩꯈꯣꯏꯒꯤ ꯑꯣꯇꯣꯃꯦꯇꯦꯗ ꯁꯠꯗꯥꯎꯟ ꯇꯧꯕ ꯑꯃ ꯂꯩ ꯃꯥꯜꯂꯦ꯫ ꯑꯗꯨꯗꯣ ꯃꯥꯅ ꯃꯨꯊꯠꯂꯒ ꯒꯥꯔꯤꯗꯣ ꯊꯧꯕ ꯌꯥꯗꯅꯕ ꯍꯥꯏꯅ ꯃꯨꯊꯠꯂ ꯃꯥꯅ ꯁꯣꯗꯣ ꯂꯧꯊꯣꯛꯑꯒ ꯃꯄꯥꯟꯗ ꯃꯣꯏꯁꯦ ꯂꯩꯔꯦ꯫ ꯂꯩꯔꯒ ꯄꯨꯂꯤꯁꯀꯤ ꯉꯥꯏꯔ ꯂꯩꯔꯦ, ꯄꯨꯂꯤꯁ ꯀꯧꯈ꯭ꯔꯦ꯫ ꯄꯨꯂꯤꯁ ꯉꯥꯏꯔꯤꯉꯩꯁꯦ ꯄꯨꯂꯤꯁꯁꯦ ꯄꯨꯡꯈꯥꯏꯃꯨꯛ ꯆꯪꯗꯣꯏꯅꯤꯀꯣ ꯂꯥꯛꯄ꯫ ꯄꯨꯡꯈꯥꯏꯃꯨꯛ ꯆꯪꯕꯒꯤ ꯃꯅꯨꯡꯁꯤꯗ ꯋꯤꯟꯁ ꯀꯩꯅꯣꯁꯤꯅ, ꯂꯤꯁꯤꯅ ꯉꯁꯥꯏꯒꯤ ꯇꯤꯝꯁꯦ, ꯃꯥꯁꯦ ꯃꯉꯛꯁꯦ ꯃꯥꯅ ꯊꯤꯜꯂꯨꯔꯒꯅꯦ, ꯃꯀꯛꯁꯦ ꯃꯥꯅ ꯊꯥꯡꯁꯤꯅ ꯐꯖꯅ ꯅꯨꯄꯥꯁꯦ ꯃꯉꯛꯁꯦ ꯂꯦꯜꯂꯕ, ꯂꯦꯜꯂꯒ ꯃꯀꯣꯛꯁꯦ ꯊꯥꯡꯀꯠꯂꯒ ꯃꯌꯥꯝꯗꯒ ꯎꯠꯁꯥꯠꯅꯤ, "ꯍꯦ, ꯌꯦꯡꯉꯣ, ꯌꯦꯡꯉꯣ" ꯀꯥꯏꯅꯒ ꯇꯧꯗꯅ ꯃꯥꯅ ꯍꯦꯛꯇ꯫ ꯑꯗ ꯁꯣꯝ ꯅꯥꯀꯟꯗ ꯃꯤ ꯈꯔ ꯑꯃ ꯑꯣꯕ, ꯄꯦꯁꯦꯟꯖꯔ ꯃꯄꯥꯟꯗ ꯂꯩꯕꯁꯤꯡꯗꯨ ꯂꯣꯏ ꯎꯔꯤꯅꯦ ꯃꯥꯅ ꯇꯧꯔꯤꯗꯣ꯫ ꯇꯧꯕꯗꯣ ꯑꯣꯕ ꯈꯔ ꯌꯥꯎ, ꯑꯗꯒꯤꯗꯤ ꯋꯥꯟꯊꯕꯒ ꯌꯥꯎꯋꯦ꯫ ꯃꯥꯅ ꯃꯀꯣꯛꯁꯦ ꯄꯨꯔ ꯃꯌꯥꯝꯁꯤꯡꯁꯤꯗ "ꯌꯦꯡꯉꯨ ꯇꯨ, ꯌꯦꯡꯉꯨ ꯇꯨ" ꯀꯥꯏꯅꯒ ꯇꯧꯋꯦ, ꯃꯀꯣꯛꯁꯦ ꯄꯥꯏꯔꯒ꯫ ꯑꯗꯨꯒ ꯃꯥꯅ ꯄꯥꯏꯔꯒ ꯃꯀꯣꯛꯁꯦ ꯍꯧꯖꯤꯛꯀꯤ ꯕꯁꯀꯤ ꯃꯊꯛꯁꯦ ꯍꯪꯒꯠ ꯍꯟꯗ, ꯍꯪꯒꯠ ꯍꯟꯗ, ꯑꯥꯏꯜꯁꯤꯗ ꯑꯗꯨꯝ ꯍꯪꯒꯠ ꯍꯟꯗ, ꯍꯪꯒꯠ ꯍꯟꯗ ꯆꯠꯂꯦ꯫ ꯆꯠꯂꯒ ꯑꯃꯨꯛ ꯀꯨꯝꯊꯈ꯭ꯔꯒ ꯑꯃꯨꯛ ꯊꯥꯡꯁꯤꯗ ꯑꯃꯨꯛ ꯆꯣꯞ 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 ꯑꯃꯨꯛ ꯊꯤꯟꯕꯁꯦ ꯃꯣꯏꯁꯦ ꯂꯣꯏꯅ ꯎꯔꯕ꯫ ꯎꯕꯁꯦ ꯃꯣꯏꯁꯦ ꯀꯔꯤꯝꯐꯥꯎ ꯇꯧꯅꯤꯡꯉꯥꯏ ꯍꯥꯏꯗꯤ ꯑꯗꯨꯝ ꯉꯥꯡꯅꯕꯁꯨ ꯌꯥꯗꯦ, ꯂꯥꯎꯕꯁꯨ ꯌꯥꯗ꯭ꯔꯦ꯫ ꯍꯧꯖꯤꯛꯀꯤ ꯋꯤꯟꯁꯂꯤꯗꯨ ꯄꯨꯔꯥ ꯁꯣꯅꯣ ꯆꯨꯕꯒꯤ ꯆꯥꯡꯁꯦ ꯃꯥꯒꯤ꯫ ꯑꯗꯨꯒ ꯃꯥꯅ ꯃꯣꯏꯅ ꯌꯦꯡꯉꯤꯉꯥꯏꯁꯤꯗ ꯃꯥꯒꯤ ꯃꯃꯤꯠꯇꯣ ꯀꯣꯊꯣꯔꯛꯑꯦꯌꯦ꯫ ꯀꯣꯊꯣꯔꯛꯑꯒ ꯃꯃꯤꯠ ꯑꯅꯤꯗꯣ ꯃꯥꯅ ꯃꯌꯥꯗ ꯍꯥꯞꯆꯤꯜꯂ ꯆꯥꯊꯣꯛꯈ꯭ꯔꯕ꯫ ꯆꯥꯕꯗꯒꯤ ꯑꯃꯨꯛ ꯃꯌꯥꯝꯁꯦ ꯅꯥꯀꯟꯗ ꯑꯩꯈꯣꯏ ꯑꯉꯥꯡ ꯌꯦꯡꯉꯤꯅꯤ, ꯑꯍꯟ ꯌꯦꯡꯉꯤꯅꯤ, ꯅꯍꯥ ꯏꯟꯈꯠꯂꯛ ꯃꯣꯏꯁꯤꯡꯁꯦ, ꯍꯣꯏ, ꯈꯔ ꯑꯃꯅ ꯐꯣꯟꯗ ꯀꯦꯞꯆꯔ ꯇꯧ ꯂꯩ ꯍꯥꯏ, ꯈꯔ ꯑꯃꯅ ꯑꯣꯕꯒ, ꯑꯗꯒꯤ ꯑꯉꯥꯡꯁꯤꯡꯗꯨꯗꯤ ꯀꯞꯄꯒ ꯂꯥꯎꯕꯒ ꯃꯣꯏ ꯃꯌꯥꯝꯁꯤꯗꯤ ꯃꯄꯥꯟꯗꯒꯤ ꯇꯧꯔꯕꯖꯥꯠꯅꯤ, ꯃꯣꯏ ꯉꯁꯥꯏ ꯄꯦꯁꯦꯟꯖꯔ ꯂꯥꯛꯃꯤꯟꯅꯕꯁꯤꯡꯗꯨꯗꯤ꯫ ꯑꯗꯨ ꯂꯣꯏꯔꯒ ꯃꯥꯅ ꯇꯤꯝꯒꯤ ꯃꯊꯕꯥꯛꯁꯤꯗ ꯊꯤꯜꯂꯒ ꯃꯊꯕꯥꯛꯁꯦ ꯁꯦꯒꯥꯏꯔꯕ꯫ ꯁꯦꯒꯥꯏꯔꯒ ꯃꯥꯒꯤ ꯍꯥꯔꯠꯇꯣ ꯂꯧꯊꯣꯛꯑꯦꯌꯦ꯫ ꯂꯧꯊꯣꯛꯑꯒ ꯃꯌꯥꯝꯗꯒ ꯃꯥꯅ ꯇꯧꯔꯤꯗꯣ ꯃꯌꯥꯝꯗ ꯎꯠ ꯎꯠꯂꯒꯅꯤꯀꯣ ꯃꯥꯅ ꯇꯧꯔꯤꯗꯣ꯫ ꯍꯥꯔꯠꯇꯣ ꯍꯥꯏꯅꯒ ꯂꯧꯊꯣꯛꯑꯒ ꯍꯥꯔꯠꯇꯣ ꯑꯃꯨꯛ ꯍꯥꯏꯅ ꯑꯃꯨꯛ ꯆꯤꯛꯑꯒ ꯑꯃꯨꯛ ꯆꯥꯏꯌꯦꯌꯦ꯫ ꯇꯪꯈꯥꯏꯃꯨꯛꯇꯤ ꯆꯥꯏ ꯍꯥꯏ ꯃꯥꯅ꯫ ꯑꯗꯨ ꯂꯣꯏꯔꯒ ꯃꯥꯒꯤ ꯃꯈꯨꯠꯇ ꯉꯁꯥꯏꯒꯤ ꯀꯩꯅꯣꯒꯤ ꯇꯤꯝꯒꯤ ꯏ ꯌꯥꯎꯕ ꯃꯌꯥꯝꯗꯣ ꯃꯔꯩꯅꯒ ꯂꯣꯏ ꯂꯦꯛꯑꯦꯌꯦ ꯃꯥꯁꯦ꯫ ꯏ ꯃꯌꯥꯝꯗꯣ꯫ ꯑꯁ, ꯑꯗꯨꯗꯨꯒ ꯍꯦꯛꯇ ꯍꯣꯔꯤꯐꯤꯛ ꯑꯣꯏꯕ ꯀꯩꯅꯣꯇ ꯑꯣꯏꯔꯕꯖꯥꯠꯅꯤ, ꯁꯤꯟ ꯑꯃ ꯑꯣꯏꯔꯕꯖꯥꯠꯅꯤ꯫ ꯃꯌꯥꯝꯁꯦ ꯍꯦꯛꯇ ꯀꯩꯅꯣ ꯇꯧ, ꯀꯞꯄꯗꯅ ꯂꯥꯎꯗꯅ ꯃꯄꯥꯟꯁꯤꯡꯁꯤꯗ ꯂꯩꯕꯗꯒꯤ ꯇ꯭ꯔꯛ ꯗ꯭ꯔꯥꯏꯚꯔ ꯑꯃ ꯊꯧꯔꯛꯄꯁꯤꯗ, ꯇ꯭ꯔꯛ ꯗ꯭ꯔꯥꯏꯚꯔ ꯅꯨꯄꯥꯁꯤꯅ ꯄꯦꯁꯦꯟꯖꯔ ꯃꯌꯥꯝ ꯀꯞꯇꯅ ꯂꯥꯎꯗꯅ ꯂꯩꯕꯁꯤꯗ ꯀꯩꯗꯧꯔꯒꯦꯅ ꯍꯪꯕꯁꯤꯗ, ꯁꯨꯃꯥꯏꯅ ꯅꯨꯄꯥ ꯑꯃ ꯃꯅꯨꯡꯗ ꯊꯥꯡꯅ ꯃꯤ ꯑꯃ ꯍꯥꯠ ꯂꯩꯔꯦ ꯈꯣꯠꯂꯦꯅ ꯇꯧꯕꯗꯒꯤ ꯍꯧꯖꯤꯛꯀꯤ ꯇ꯭ꯔꯛ ꯗ꯭ꯔꯥꯏꯚꯔꯗꯨꯅꯁꯨ, "Hey man, stop, stop, what are you doing? Stop" ꯍꯥꯏꯅ ꯃꯥꯅ ꯂꯥꯎꯕꯖꯥꯠꯅꯤ꯫ ꯂꯥꯎꯕꯁꯨ ꯃꯃꯤꯠꯁꯦ ꯂꯩꯊꯣꯔꯛꯑꯒ ꯃꯥꯅ ꯍꯦꯛꯇ ꯊꯥꯡꯁꯤꯅꯒ ꯇꯧꯔꯒ ꯍꯥꯏꯗꯤ ꯍꯦꯛ ꯆꯪꯉꯛꯄꯗ ꯍꯥꯠꯇꯣꯏꯅꯤꯒ ꯍꯥꯏꯕꯩ ꯇꯧꯕꯗꯒꯤ ꯃꯣꯏꯁꯤꯅ ꯑꯩꯈꯣꯏꯒꯤ ꯀꯩꯅꯣ, ꯃꯣꯏꯒꯤ ꯇ꯭ꯔꯛꯇꯒꯤ ꯀꯩꯅꯣ, ꯅꯨꯡꯙꯪꯒꯨꯝꯕ, ꯀ꯭ꯔꯣꯕꯥꯔꯒꯨꯝꯕ ꯄꯨꯊꯣꯔꯛꯑ ꯃꯣꯏꯁꯦ ꯂꯣꯏꯅꯃꯛ ꯄꯥꯏꯔꯒ, ꯍꯥꯏꯗꯤ ꯀꯩꯒꯨꯝꯕ ꯃꯥꯅꯒ ꯍꯧꯖꯤꯛ ꯃꯣꯏꯅ ꯊꯤꯡꯖꯤꯜꯂꯒ, ꯆꯦꯟ ꯄꯥꯟꯁꯤꯜꯂꯒ ꯊꯤꯡꯖꯤꯜꯂꯤꯗꯣ ꯊꯨꯒꯥꯏꯔ ꯊꯣꯛꯂꯛꯑꯒꯗꯤ ꯃꯣꯏꯁꯨ ꯃꯣꯏꯒꯤ ꯂꯥꯏꯐꯇꯣ ꯀꯟꯅꯕ ꯍꯣꯠꯅꯗꯣꯏꯅꯤ꯫ ꯅꯨꯄꯤ ꯅꯨꯄꯥꯁꯦ ꯀꯅꯥ ꯈꯪꯅꯤ, ꯃꯤ ꯑꯃ ꯍꯥꯠ ꯂꯣꯏꯔꯦ, ꯃꯤ ꯑꯇꯣꯞꯄꯁꯨ ꯃꯌꯥꯝ ꯍꯥꯠꯂꯛꯑꯗꯤꯅ ꯃꯣꯏꯅ ꯀꯩꯅꯣ ꯇꯧꯔꯦ, ꯍꯧꯖꯤꯛꯀꯤ ꯀ꯭ꯔꯣꯕꯥꯔꯒꯨꯝꯕ ꯅꯨꯡꯙꯪꯒ ꯄꯥꯏꯗꯅ ꯈꯣꯠꯇꯅ ꯃꯌꯥꯝ ꯃꯥꯒꯤ ꯑꯔꯩꯕ ꯈꯨꯠꯁꯨ ꯈꯨꯠꯂꯥꯏ ꯃꯌꯥꯝꯗꯣ ꯄꯨꯊꯣꯔꯛꯑꯒ ꯄꯥꯏꯍꯜꯂꯦ꯫ ꯄꯦꯁꯦꯟꯖꯔ ꯈꯔ ꯄꯥꯏꯔ ꯃꯣꯏꯁꯦ ꯉꯥꯏꯔ ꯂꯩꯔꯒ ꯄꯨꯂꯤꯁ ꯂꯥꯛꯑꯦ꯫ ꯉꯥꯏꯔꯒ ꯂꯩꯔꯤꯉꯩꯁꯤꯗ ꯄꯨꯡꯈꯥꯏ ꯑꯃ ꯂꯩꯔꯒ ꯂꯥꯛꯑꯦ ꯄꯨꯂꯤꯁꯁꯦ꯫ ꯄꯨꯂꯤꯁꯁꯦ ꯂꯥꯛꯑꯒ ꯄꯨꯂꯤꯁꯁꯤꯅ ꯍꯧꯖꯤꯛꯀꯤ ꯚꯤꯟꯁ ꯂꯤꯁꯦ "ꯊꯣꯛꯂꯛꯑꯣ, ꯅꯪꯒꯤꯗꯣ ꯇꯣꯛꯑꯣ, ꯁꯔꯦꯟꯗꯔ ꯇꯧꯔꯣ, ꯅꯪ ꯍꯧꯖꯤꯛ ꯀꯩꯅꯣ ꯂꯥꯎꯔꯦ ꯈꯣꯠꯂꯦꯅ" ꯍꯥꯏꯕꯁꯦ ꯃꯋꯥ ꯑꯝꯇ ꯂꯧꯗꯕꯤꯗ ꯃꯥꯅ ꯁꯨꯝ ꯃꯥꯒꯤ ꯍꯦꯛꯇ ꯑꯉꯥꯎꯕꯒꯤ ꯃꯁꯛꯇ ꯃꯥꯁꯦ ꯄꯨꯔꯥ ꯑꯩꯈꯣꯏꯒꯤ ꯗꯤꯃꯟꯒꯨꯝꯕ ꯏꯚꯤꯜ ꯑꯃꯅꯀꯣ, ꯍꯥꯏꯗꯤ ꯑꯣꯚꯔꯇꯦꯛ ꯇꯧꯕꯒꯤ ꯇꯥꯏꯞꯇ ꯃꯥꯅ ꯀꯩꯅꯣꯒꯁꯦ ꯃꯣꯏꯗꯒ ꯌꯦꯡꯈꯠꯂꯒ ꯃꯃꯤꯠ ꯃꯅꯥꯒꯁꯦ ꯃꯃꯥꯏ ꯃꯃꯤꯠꯀꯁꯦ ꯂꯣꯏꯅ ꯏ ꯇꯩꯔꯒ ꯑꯃꯨꯛ ꯍꯦꯛ ꯀꯥꯏꯅ ꯂꯥꯎꯗꯅ ꯄꯨꯂꯤꯁꯇꯨꯗ ꯃꯥꯁꯦ ꯇꯧꯔꯕꯖꯥꯠꯅꯦ꯫ ꯑꯗꯒꯤ ꯄꯨꯂꯤꯁꯇꯨꯅ, "ꯅꯪ ꯊꯣꯛꯂꯛꯑꯣ, ꯅꯪ ꯁꯔꯦꯟꯗꯔ ꯇꯧꯔꯦ, ꯅꯪ ꯍꯥꯏꯗꯤ ꯅꯪ ꯂꯣꯏꯅꯃꯛ ꯁꯔꯥꯎꯟ ꯇꯧꯔꯕꯅꯦ, ꯁꯔꯦꯟꯗꯔ ꯇꯧꯔꯣ ꯈꯣꯠꯂꯣ ꯑꯗꯨ ꯇꯧꯔꯣꯅ" ꯃꯣꯏꯅ ꯂꯥꯎꯖꯥꯠꯅꯤ ꯚꯤꯟꯁ ꯍꯧꯖꯤꯛꯀꯤ ꯅꯨꯄꯥꯁꯤꯗ꯫ ꯅꯨꯄꯥꯁꯤ ꯃꯥꯅ ꯃꯋꯥꯒ ꯑꯝꯇ ꯂꯧꯗ꯭ꯔꯦ꯫ ꯂꯧꯗ꯭ꯔꯒ ꯃꯥꯁꯤꯅ ꯑꯃꯨꯛ ꯀꯨꯟꯊꯔꯒ ꯑꯃꯨꯛ ꯊꯥꯡꯅ ꯑꯃꯨꯛ ꯊꯤꯜꯂꯒ ꯀꯩ ꯀꯩꯅꯣ ꯃꯆꯦꯠ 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 ꯀꯛꯑꯒ ꯄ꯭ꯂꯥꯁꯇꯤꯛꯀꯤ ꯃꯥꯒꯤ ꯕꯦꯒꯇꯒꯤ ꯄ꯭ꯂꯥꯁꯇꯤꯛ ꯃꯆꯥ ꯃꯆꯥ ꯃꯌꯥꯝ ꯄꯨꯊꯣꯔꯛꯑꯦ, ꯑꯩꯈꯣꯏꯒꯤ ꯒꯥꯔꯕꯦꯖꯒꯨꯝꯕ ꯍꯥꯞꯄꯒꯤ ꯄ꯭ꯂꯥꯁꯇꯤꯛ ꯃꯌꯥꯝ꯫ ꯑꯗꯨꯗꯨꯒ ꯄꯨꯊꯣꯛꯑꯒ ꯃꯥꯅ ꯍꯦꯛꯇ ꯀꯩ ꯀꯩꯅꯣ ꯈꯪꯗꯦ, ꯃꯕꯨꯛ ꯃꯊꯤꯕꯣꯡ ꯃꯔꯤꯟꯒꯁꯦ ꯂꯣꯏꯅꯃꯛ ꯃꯥꯅ ꯆꯤꯡꯊꯣꯔꯛꯑꯕꯖꯥꯠꯅꯤ꯫ ꯃꯥꯒꯤ ꯏꯟꯇꯦꯁꯇꯥꯏꯟ ꯀꯩ ꯀꯩ ꯃꯌꯥꯝꯁꯦ ꯆꯤꯡꯊꯣꯔꯛꯑꯒ ꯃꯊꯤꯕꯣꯡ ꯃꯔꯤꯟꯒꯁꯦ ꯎꯠꯇꯅ ꯃꯌꯥꯝ ꯄꯨꯂꯤꯁꯇꯨꯗꯒ ꯎꯠꯂꯒ ꯇꯧꯕꯗꯒꯤ ꯃꯣꯏꯅ ꯅꯦꯒꯣꯁꯤꯌꯦꯠ ꯇꯧꯅꯕꯅꯦꯅ ꯂꯣꯌꯔ ꯑꯃ ꯀꯧꯔꯦ, ꯅꯦꯒꯣꯁꯤꯌꯦꯇꯔ ꯑꯃ ꯀꯧꯔꯦ꯫ ꯑꯗꯨꯗꯨꯒ ꯃꯣꯏꯅ ꯍꯥꯏꯁꯦ, "ꯅꯪ ꯀꯩ ꯄꯥꯝꯃꯤꯅꯣ? ꯅꯪ ꯊꯣꯛꯂꯛꯑꯣ, ꯁꯔꯦꯟꯗꯔ ꯇꯧꯔꯣ, ꯅꯪ ꯑꯄꯥꯝꯕꯗꯣ ꯍꯥꯏꯌꯣ ꯈꯣꯠꯂꯣꯅ" ꯃꯣꯏꯅ ꯅꯦꯒꯣꯁꯤꯌꯦꯠ ꯇꯧꯕꯁꯤꯗ, ꯅꯦꯒꯣꯁꯤꯌꯦꯠ ꯇꯧꯕꯗꯣ "ꯑꯩ ꯄꯥꯝꯗꯦ, ꯑꯩ ꯕꯁꯁꯤꯗ ꯄꯨꯟꯁꯤ ꯆꯨꯞꯄ ꯂꯩꯗꯣꯏꯅꯦꯅ" ꯈꯨꯝꯃꯛꯑꯕ꯫ "I'm gonna stay in this bus forever" ꯍꯥꯏꯅ ꯃꯥꯁꯦ ꯈꯨꯝꯃꯛꯑꯕ꯫ ꯈꯨꯝꯃꯛꯄꯗꯒꯤ ꯃꯣꯏꯁꯦ ꯉꯥꯏꯔꯦ꯫ ꯄꯨꯡ 6 ꯍꯥꯏꯌꯦ ꯃꯣꯏꯅ ꯍꯥꯏꯕꯗꯣ, ꯁ꯭ꯇꯦꯟ ꯑꯣꯐ ꯇꯧꯅꯩ ꯍꯥꯏꯌꯦ ꯄꯨꯂꯤꯁꯇꯨꯒ꯫ ꯍꯥꯏꯗꯤ ꯄꯨꯂꯤꯁꯇꯨꯅ "ꯊꯣꯛꯂꯛꯑꯣ, ꯅꯪ ꯑꯗꯨ ꯃꯤ ꯀꯩꯅꯣ ꯇꯧꯔꯤꯗꯣ ꯊꯣꯛꯂꯛꯑꯣ ꯈꯣꯠꯂꯣ", ꯃꯤꯗꯨꯕꯨꯗꯤ ꯃꯣꯏ ꯁꯤꯔꯦ ꯈꯪꯉꯦꯗꯅ, ꯃꯀꯣꯛꯇꯣ ꯄꯨꯂꯤꯁꯇꯒ ꯊꯥꯡꯀꯠꯂꯝꯃ ꯎꯠ, ꯑꯗꯒꯤꯗꯤ ꯑꯩꯈꯣꯏꯒꯤ ꯃꯥꯅ ꯀꯩ ꯀꯩꯅꯣ ꯁꯨꯝ ꯂꯥꯏꯟꯗꯒ ꯃꯀꯣꯛꯇꯣ ꯄꯥꯏꯔꯒ ꯂꯦꯟꯕ ꯈꯣꯠꯄ ꯀꯛꯄ ꯌꯥꯝ ꯇꯧꯕꯗ ꯑꯗꯨꯝ ꯃꯅꯨꯡꯗ ꯑꯗꯨꯝ ꯃꯥꯁꯦ ꯅꯨꯄꯥꯗꯣ ꯑꯣꯄꯔꯦꯁꯟ ꯇꯧꯕꯩ ꯇꯥꯏꯞꯇ ꯇꯧ ꯂꯩꯔꯕꯖꯥꯠꯅꯤ ꯃꯥꯗꯤ꯫ ꯑꯗꯨꯗꯨꯅ ꯂꯥꯁꯇꯗꯤ ꯎꯆꯤꯟ ꯅꯥꯆꯤꯟꯅ ꯃꯥꯁꯦ ꯂꯣꯏꯔꯛꯑꯒ ꯊꯣꯛꯂꯒ ꯊꯣꯡꯁꯤꯗ ꯊꯤꯜꯂꯦ ꯍꯥꯏꯌꯦ꯫ ꯃꯥꯁꯦ ꯊꯣꯛꯅꯕ ꯍꯥꯏꯅ ꯊꯣꯡꯗꯣ ꯂꯣꯟꯕꯗꯒꯤ ꯃꯥꯁꯤꯅ ꯃꯅꯤꯡ ꯊꯪꯕ ꯕꯁ ꯑꯃ, ꯃꯅꯤꯡ ꯊꯪꯕ ꯕꯁꯇꯨꯒꯤ ꯃꯅꯤꯡ ꯊꯪꯕ ꯃꯤꯡꯖꯦꯜ ꯄꯥꯟꯕ ꯂꯩꯕꯗꯣ, ꯃꯥꯅ ꯑꯗꯨꯗꯣ ꯊꯨꯒꯥꯏꯔꯒ ꯃꯥꯁꯤꯅ ꯆꯣꯡꯊꯔꯛꯄꯖꯥꯠꯅꯤ꯫ ꯆꯣꯡꯊꯔꯛꯄꯁꯤꯗ ꯑꯍꯥꯟꯕ ꯃꯥꯒꯤ, ꯃꯥꯁꯤ ꯕꯦꯒ ꯑꯍꯨꯝ ꯄꯨꯔꯒ ꯂꯥꯛꯑꯦ ꯍꯥꯏ꯫ ꯄꯨꯔꯛꯄꯒꯤ ꯕꯦꯒꯇꯣ ꯑꯗꯨꯗꯣ ꯂꯪꯊꯔꯛꯑꯒ, ꯃꯥꯏ ꯊꯥꯡꯗꯣ ꯑꯃꯨꯛ ꯂꯪꯊꯔꯛꯑꯒ ꯆꯣꯡꯊꯔꯛꯄꯖꯥꯠꯅꯤ꯫ ꯆꯣꯡꯊꯔꯛꯄꯗ ꯄꯨꯂꯤꯁꯅ ꯐꯥꯔꯦ꯫ ꯐꯥꯔꯒ ꯃꯥꯁꯤꯅ ꯆꯦꯟꯗꯣꯏ ꯇꯧꯕꯁꯤꯗ ꯃꯣꯏꯒꯤ ꯇꯦꯖꯔ, ꯃꯣꯏꯒꯤ ꯀꯩꯅꯣ ꯇꯦꯖꯔꯗꯣ ꯑꯅꯤꯔꯛ ꯀꯥꯞꯄꯦ ꯍꯥꯏ꯫ ꯑꯅꯤꯔꯛ ꯀꯥꯞꯄꯗꯒꯤ ꯃꯥꯁꯦ ꯃꯣꯏꯅ ꯁꯕꯗ꯭ꯌꯨ ꯇꯧꯔꯦ꯫ ꯄꯨꯂꯤꯁꯁꯤꯡꯗꯨꯅ ꯁꯕꯗ꯭ꯌꯨ ꯇꯧꯔꯒ ꯐꯥꯔꯒ ꯃꯣꯏꯅ ꯃꯣꯏ ꯀꯥꯔꯗ ꯍꯥꯞꯆꯤꯜꯂꯒ ꯑꯍꯥꯟꯕ ꯍꯣꯁꯄꯤꯇꯥꯜꯗ ꯄꯨꯏ ꯍꯥꯏꯌꯦ꯫ ꯃꯣꯏꯒꯤꯗꯣ ꯍꯥꯏꯗꯤ ꯁꯨꯝ ꯌꯦꯡꯅꯕ ꯈꯣꯠꯅꯕ ꯑꯗꯨꯃꯥꯏꯅ ꯄꯨꯏ ꯍꯥꯏ ꯅꯨꯄꯥꯁꯦ꯫ ꯑꯗꯣ ꯚꯤꯟꯁ ꯂꯤꯒꯤ ꯃꯅꯥꯇꯣꯟꯅꯦ, ꯃꯔꯩꯅꯦ, ꯃꯅꯥ ꯑꯅꯤꯗꯨꯅꯦ ꯃꯥꯒꯤ ꯐꯤꯈꯥꯎ ꯃꯅꯨꯡꯗ ꯈꯥꯎ ꯑꯃꯗ ꯌꯣꯝꯃꯒꯁꯨ ꯐꯪꯉꯦꯅ ꯃꯣꯏꯅ ꯄꯨꯂꯤꯁꯅ ꯃꯣꯏ ꯃꯥꯏ ꯄꯣꯀꯦꯠꯇꯣ ꯁꯔꯆ ꯇꯧꯕꯗ ꯑꯗꯨꯗ ꯌꯥꯎ ꯂꯩꯔꯝꯃꯦ ꯍꯥꯏ꯫ ꯒꯤ ꯇꯤꯝꯁꯤꯅ ꯀꯅꯥꯅꯣꯅ ꯍꯥꯏꯅ ꯍꯥꯏꯕꯗ, ꯇꯤꯝꯁꯦ ꯑꯩꯈꯣꯏꯒꯤ ꯇꯤꯃꯣꯊꯤ ꯔꯤꯆꯔꯠ ꯍꯥꯏꯀꯣ꯫ ꯇꯤꯝꯁꯦ ꯇꯤꯃꯣꯊꯤ ꯔꯤꯆꯔꯠ, ꯇꯤꯃꯣꯊꯤ ꯔꯤꯆꯔꯠ ꯃꯦꯀꯤꯂꯤꯟ ꯖꯨꯅꯤꯌꯔ ꯍꯥꯏ꯫ ꯃꯥꯁꯦ ꯀꯩꯅꯣꯒꯤ, ꯋꯤꯅꯤꯄꯦꯛ ꯍꯥꯏꯕ ꯃꯐꯝꯁꯤꯗꯅꯦ ꯃꯣꯏꯅ ꯍꯧꯖꯤꯛ ꯑꯁꯦꯡꯕ ꯃꯌꯥꯝ ꯒꯥꯔꯤꯁꯦ ꯊꯧꯔꯤꯁꯤꯁꯨ, ꯃꯣꯏꯒꯤ ꯀꯩꯅꯣꯁꯦ ꯋꯤꯅꯤꯄꯦꯛ ꯍꯥꯏꯔꯤꯕ ꯀꯦꯅꯦꯗꯥꯒꯤ ꯃꯐꯝ ꯑꯃꯗꯅꯤ꯫ ꯑꯗꯣ ꯃꯥꯁꯦ, ꯃꯥꯒꯤ ꯅꯨꯄꯤ ꯂꯩ, ꯃꯥꯏ ꯅꯨꯄꯤꯁꯦ ꯄ꯭ꯔꯦꯒꯅꯦꯟ ꯑꯣꯏꯔꯦ ꯍꯥꯏ꯫ ꯑꯗꯣ ꯃꯥꯅ ꯆꯠꯂꯝꯗꯥꯏ, ꯃꯥꯒꯤ ꯉꯁꯥꯏꯒꯤ ꯊꯕꯛ ꯆꯠꯂꯝꯗꯥꯏꯒꯤꯗꯨꯗ ꯃꯥꯅ "ꯑꯩ ꯍꯜꯂꯛꯑꯒ", ꯃꯆꯥꯗꯨꯁꯨ ꯄꯣꯛꯇ꯭ꯔꯣꯕꯖꯥꯠꯅꯤ, ꯍꯥꯏꯗꯤ ꯊꯥ ꯈꯤꯇꯪ ꯈꯛꯇꯪ ꯉꯥꯏꯔꯕꯖꯥꯠꯅꯤ꯫ ꯑꯗꯣ ꯃꯥꯅ "ꯑꯩ ꯍꯜꯂꯛꯑꯒ ꯃꯥꯅ ꯃꯆꯥꯗꯣ ꯃꯃꯤꯡ ꯊꯣꯟꯗꯣꯏꯅꯤ ꯈꯣꯠꯇꯣꯏꯅꯤ, ꯃꯥ ꯄꯣꯛꯄꯗꯣ ꯃꯥ ꯌꯥꯎꯗꯣꯏꯅꯤ ꯈꯣꯠꯇꯣꯏꯅꯤ" ꯀꯥꯏꯅꯒꯁꯨ ꯍꯥꯏꯔꯝꯃꯦ ꯍꯥꯏ ꯃꯥꯏ ꯅꯨꯄꯤꯗ꯫ ꯑꯗꯨꯒ ꯃꯦꯀꯤꯂꯤꯟꯗꯣ ꯃꯥꯁꯦ ꯆꯍꯤ 22ꯁꯨ ꯁꯨꯗ ꯉꯥꯏꯔꯤꯕꯅꯤꯀꯣ꯫ ꯑꯗꯨꯝ ꯍꯧꯖꯤꯛꯀꯤ ꯀꯩꯅꯣꯗꯨꯅ ꯍꯥꯠꯄꯤꯈꯔꯦ, ꯃꯥꯅ ꯍꯥꯠꯈ꯭ꯔꯦ꯫ ꯑꯗꯨꯒ ꯍꯧꯖꯤꯛꯀꯤ ꯀꯩꯅꯣ ꯚꯤꯟꯁ ꯂꯤ ꯍꯥꯏꯁꯤꯅ, ꯚꯤꯟꯁ ꯂꯤꯁꯦ ꯃꯥꯅ ꯆꯥꯏꯅꯥꯗꯒꯤ ꯀꯩꯅꯣꯗ ꯂꯥꯛꯄꯁꯦ, ꯃꯥꯅ ꯀꯦꯅꯦꯗꯥꯗ ꯂꯥꯛꯄꯁꯦ, ꯃꯥꯁꯦ ꯆꯥꯏꯅꯥꯗ ꯃꯥꯁꯦ ꯀꯝꯄ꯭ꯌꯨꯇꯔ ꯏꯟꯖꯤꯅꯤꯌꯥꯔꯤꯡ ꯇꯧꯕ ꯑꯣꯏꯔ ꯃꯥꯜꯂꯦ꯫ ꯑꯩꯈꯣꯏꯒꯤ ꯃꯥꯁꯇꯔ ꯂꯣꯏꯕ ꯅꯨꯄꯥꯅꯤ꯫ ꯃꯥꯁꯦ ꯁꯣꯐꯠꯋꯦꯌꯔ ꯑꯣꯏꯅꯁꯨ, ꯀꯝꯄ꯭ꯌꯨꯇꯔ ꯑꯣꯏꯅ, ꯏꯟꯖꯤꯅꯤꯌꯔ ꯑꯣꯏꯅꯁꯨ ꯇꯧꯔꯝꯃꯒ, ꯐꯣꯔ ꯁꯝ ꯔꯤꯖꯟ ꯑꯗꯨꯗꯤ ꯃꯣꯏꯅ ꯏꯗ꯭ꯔꯦꯀꯣ, ꯃꯥꯁꯤꯅ ꯀꯦꯅꯦꯗꯥꯗ ꯍꯣꯡꯉꯛꯑꯒ ꯂꯩꯕꯁꯤꯗ ꯃꯥꯁꯦ ꯏꯪꯂꯤꯁꯁꯨ ꯈꯪꯅꯗꯕꯒꯤ ꯌꯥꯝꯅ ꯀꯩꯅꯣ ꯇꯧꯅꯕꯗꯣ, ꯀꯝꯃ꯭ꯌꯨꯅꯤꯀꯦꯁꯟ ꯇꯧꯕꯗꯁꯨ ꯈꯔ ꯋꯥꯕꯖꯥꯠꯅꯤ꯫ ꯑꯗꯨꯗꯨꯅ ꯊꯕꯛꯁꯦ ꯐꯪꯗꯗꯅ ꯌꯥꯝꯅ ꯃꯦꯅꯨꯑꯦꯜ ꯖꯣꯕ ꯍꯥꯏꯇꯥꯔꯦꯀꯣ, ꯌꯥꯝꯅ ꯇꯣꯂꯣꯞ ꯌꯥꯝ ꯌꯥꯝꯗꯕ ꯊꯕꯛꯀꯨꯝꯕ ꯃꯥꯁꯦ ꯇꯧꯔꯒ ꯈꯔ ꯍꯦꯜꯄꯔ ꯈꯔ ꯑꯣꯏ, ꯑꯗꯒꯤꯗꯤ ꯑꯩꯈꯣꯏꯒꯤ ꯀꯩꯅꯣꯗ, ꯁꯨꯄꯔ ꯃꯥꯔꯀꯦꯠꯇꯁꯨ ꯃꯣꯏꯒꯤ ꯑꯥꯏꯜ ꯅꯨꯡ ꯁꯦꯟꯅꯕ ꯈꯣꯠꯄ ꯑꯗꯨꯒꯨꯝꯕ ꯑꯗꯨꯝ ꯑꯗꯨꯃꯥꯏꯅ ꯇꯧꯔꯒ ꯃꯥꯁꯦ ꯃꯥꯏ ꯅꯨꯄꯤꯒꯤ ꯑꯗꯨꯝ ꯁꯞꯄꯣꯔꯠ ꯇꯧꯋꯦ ꯍꯥꯏ꯫ ꯑꯗꯨꯒ ꯃꯥꯅ ꯆꯥꯏꯅꯥꯗꯒꯤ ꯃꯥꯅ ꯂꯥꯛꯄ ꯃꯇꯝꯗ ꯆꯔꯆ ꯑꯃ ꯌꯥꯎꯔꯒ ꯃꯥꯁꯦ ꯀꯩꯅꯣ ꯇꯧꯕꯤꯔꯦ, ꯕꯞꯇꯥꯏꯖ ꯇꯧꯕꯤꯔꯦ꯫ ꯑꯗꯨꯒ ꯃꯥꯁꯦ ꯈ꯭ꯔꯤꯁꯇꯤꯌꯥꯟ ꯑꯣꯜꯂꯦ꯫ ꯑꯣꯜꯂꯒ ꯂꯩꯔꯤꯉꯀꯥꯟꯁꯤꯗ ꯍꯥꯟꯅꯗꯒꯤ ꯁꯨꯝ ꯃꯥꯅ ꯍꯦꯛ ꯂꯥꯏ ꯀꯩꯅꯣꯁꯤꯒꯤ ꯕꯞꯇꯥꯏꯖ ꯇꯧꯔꯕ ꯂꯣꯏꯔꯕ ꯃꯇꯨꯡꯗꯒꯤ ꯍꯥꯟꯅꯗꯒꯤꯕꯨꯗꯤ ꯃꯥꯁꯦ ꯀꯩꯅꯣ ꯂꯩꯔꯝꯒꯅꯤ, ꯃꯁꯥ ꯋꯥꯈꯜꯒꯤ ꯈꯔ ꯑꯅꯥꯕ ꯂꯩꯔꯝꯒꯅꯤ꯫ ꯑꯗꯣ ꯃꯥꯅ ꯀꯦꯅꯦꯗꯥꯗ ꯂꯥꯛꯑꯒ ꯃꯔꯣꯟ ꯃꯔꯤ ꯈꯪꯗꯕꯒꯤ ꯃꯥꯁꯦ ꯌꯥꯝꯅꯗꯤ ꯐ꯭ꯔꯁꯇ꯭ꯔꯦꯇꯤꯡ, ꯌꯥꯝ ꯃꯁꯥ ꯃꯊꯟꯇ ꯌꯥꯝꯅ ꯐ꯭ꯔꯁꯇ꯭ꯔꯦꯇꯦꯠ ꯑꯣꯏꯕꯗꯣ, ꯍꯥꯏꯕꯗꯤ ꯃꯥꯅ ꯉꯥꯡꯅꯤꯡꯉꯤꯁꯦ ꯐꯣꯡꯗꯣꯛꯄ, ꯍꯥꯏꯗꯤ ꯐꯣꯡꯗꯣꯛꯄ ꯉꯝꯗ꯭ꯔꯒ, ꯃꯤ ꯑꯃꯗꯨꯅ ꯑꯟꯗꯔꯁꯇꯦꯟ ꯇꯧꯗ꯭ꯔꯒ, ꯍꯥꯏꯗꯤ ꯀꯔꯤꯅꯣ ꯒ꯭ꯌꯥꯟ ꯑꯃ ꯏꯇꯥ ꯇꯥꯗꯕꯗꯧꯅ ꯃꯥꯁꯦ ꯑꯗꯨꯒꯤꯗꯤ ꯈꯔ ꯅꯨꯡꯉꯥꯏꯇꯕ ꯂꯩ ꯃꯥꯜꯂꯦ꯫ ꯑꯗꯒꯤ ꯑꯥꯗ ꯍꯥꯏꯗꯤ ꯑꯩꯈꯣꯏꯒꯤ ꯀꯝꯄ꯭ꯌꯨꯇꯔ ꯏꯟꯖꯤꯅꯤꯌꯔ ꯑꯣꯏꯔ ꯍꯜꯂꯛꯑꯒ ꯁꯤꯗꯩꯗ ꯃꯔꯣꯟ ꯃꯔꯤ ꯈꯪꯅꯗ꯭ꯔꯦ꯫ ꯑꯗꯨꯒ ꯗꯤꯒ꯭ꯔꯤ ꯑꯃꯒ ꯗꯤꯒ꯭ꯔꯤ, ꯀꯟꯇ꯭ꯔꯤ ꯑꯃꯒꯤ ꯗꯤꯒ꯭ꯔꯤ ꯑꯃꯒ ꯗꯤꯒ꯭ꯔꯤ ꯑꯃꯒꯁꯦ ꯃꯥꯟꯅꯗꯦ꯫ ꯃꯣꯏꯒꯤꯅ ꯌꯦꯡꯗ ꯌꯥꯗꯦ, ꯏꯟꯇꯔꯚ꯭ꯌꯨ ꯀꯧꯕ ꯂꯧꯕ ꯈꯣꯠꯄꯗꯣ ꯑꯃꯗꯣ ꯃꯔꯣꯟ ꯃꯔꯤ ꯈꯪꯗ꯭ꯔꯕꯅꯤꯅ ꯃꯥꯁꯨ ꯊꯕꯛ ꯃꯆꯥ ꯃꯆꯥ ꯁꯨꯔꯒ ꯂꯩꯕꯗꯒꯤ ꯃꯥꯒꯤ ꯐ꯭ꯔꯁꯇ꯭ꯔꯦꯁꯟꯗꯣ ꯍꯦꯟꯒꯠꯂꯛꯑꯦ꯫ ꯑꯗꯨꯒ ꯃꯥꯁꯦ ꯊꯕꯛꯁꯤꯁꯨ ꯀꯨꯏꯅ, ꯍꯥꯏꯗꯤ ꯃꯥꯒꯤ ꯍꯥꯟꯅ ꯃꯥꯅ ꯊꯕꯛ ꯃꯆꯥ ꯃꯆꯥ ꯇꯧꯕ, ꯋꯦꯇꯔ ꯑꯣꯏꯔꯝꯕ ꯈꯣꯠꯂꯝꯕꯁꯤꯡꯗꯕꯨꯗꯤ ꯃꯥꯁꯦ ꯑꯗꯨꯝ, ꯍꯥꯏꯗꯤ ꯁꯥꯎꯒꯟꯕ ꯈꯣꯠꯀꯟꯕ ꯀꯔꯤꯝ ꯎꯗꯦ ꯈꯣꯠꯇꯦ, ꯗꯦꯟꯖꯔꯁ ꯑꯣꯏꯕ ꯀꯔꯤꯝ ꯎꯗꯦ ꯈꯣꯠꯇꯦ꯫ ꯕꯠ ꯃꯔꯣꯟ ꯃꯔꯤ ꯈꯪꯅꯗꯕꯒꯤꯗꯤ ꯈꯔ ꯋꯥꯔꯒ ꯑꯗꯨꯝ ꯃꯤ ꯈꯔꯒꯗꯤ ꯑꯗꯨꯝ ꯑꯦꯛꯆꯦꯟꯖꯁꯦ ꯑꯗꯨꯝ ꯇꯧꯅꯕꯖꯥꯠꯅꯤ꯫ ꯍꯥꯏꯗꯤ ꯃꯥꯅ ꯉꯥꯡꯉꯤꯗꯨꯅ ꯀꯩꯅꯣ ꯈꯪꯗ꯭ꯔꯒ ꯑꯃꯗꯨꯅ ꯁꯥꯎꯔꯛꯄ ꯈꯣꯠꯂꯛꯄ ꯑꯗꯨꯃꯥꯏꯅ ꯇꯧꯅꯕꯒꯤ꯫ ꯑꯗꯒꯤ ꯚꯤꯟꯁ ꯂꯤꯁꯦ ꯃꯥꯅ ꯀꯩꯅꯣ ꯌꯥꯎꯔꯦ, ꯀꯦꯊꯂꯤꯛ ꯌꯥꯎꯔꯦ꯫ ꯃꯥꯁꯦ ꯃꯣꯏꯅ ꯕꯞꯇꯥꯏꯖ ꯇꯧꯕꯤꯔꯦ, ꯈ꯭ꯔꯤꯁꯇꯤꯌꯟ ꯑꯣꯜꯂꯕ ꯃꯣꯏꯅ ꯀꯩꯅꯣꯗ, ꯀꯦꯊꯂꯤꯛꯇ ꯌꯥꯎꯔ ꯃꯇꯨꯡꯗ ꯃꯣꯏ ꯑꯗꯨꯒꯤ ꯀꯦꯊꯂꯤꯛꯀꯤ ꯀꯪꯒ꯭ꯔꯤꯒꯦꯁꯟ ꯑꯃꯗ ꯃꯥꯁꯦ ꯊꯕꯛ ꯇꯧꯍꯜꯂꯝꯃꯦ ꯍꯥꯏ꯫ ꯃꯥꯏ ꯅꯨꯄꯤꯁꯤꯅ ꯑꯩꯈꯣꯏꯒꯤ ꯋꯦꯇ꯭ꯔꯦꯁ ꯑꯣꯏꯔꯒ ꯂꯩꯔꯦ ꯍꯥꯏ꯫ ꯑꯗꯨꯒꯤ ꯃꯔꯛꯁꯤꯗꯁꯨ ꯃꯥꯁꯦ ꯈꯖꯤꯛ ꯈꯖꯤꯛꯇꯤ ꯂꯥꯏꯅ ꯃꯉꯣꯟꯗ ꯚꯣꯏꯁ ꯄꯤꯔꯛꯏ ꯈꯣꯠꯂꯛꯏ, ꯑꯦꯂꯤꯌꯟꯒꯤ ꯀꯩꯅꯣ ꯂꯥꯛꯇꯣꯔꯦ ꯈꯣꯠꯇꯣꯔꯦ, ꯃꯥꯁꯤꯅ ꯊꯔꯗ ꯖꯤꯖꯁ ꯑꯣꯏꯗꯣꯏꯅꯤ, ꯑꯗꯨꯗꯨꯒ ꯑꯦꯂꯤꯌꯟ ꯃꯌꯥꯝꯗꯒꯤ ꯂꯥꯛꯑꯒ ꯍ꯭ꯌꯨꯃꯦꯟ ꯕꯤꯡꯁꯦ ꯃꯉꯣꯟꯗ ꯀꯜꯂꯣ ꯍꯥꯏ ꯈꯣꯠꯂꯤ ꯀꯥꯏꯅꯒ ꯑꯗꯨꯒꯨꯝꯕ ꯈꯔ ꯈꯔ ꯉꯥꯡꯕ ꯍꯧꯔꯛꯄꯖꯥꯠꯅꯤ꯫ ꯍꯧꯔꯛꯄꯗꯣ ꯃꯣꯏꯅ ꯗꯣꯛꯇꯔꯗ ꯌꯦꯡꯕ ꯃꯇꯝꯗ ꯃꯥꯁꯦ ꯁ꯭ꯀꯤꯖꯣꯐ꯭ꯔꯦꯅꯤꯌꯥ ꯍꯥꯏꯅ ꯑꯩꯅ ꯃꯃꯥꯡꯒꯤꯗ ꯋꯥꯔꯤꯗꯁꯨ ꯌꯥꯎꯈꯤꯕ, ꯑꯩꯈꯣꯏꯒꯤ ꯃꯤꯅ ꯃꯅꯥꯀꯣꯡꯗ ꯋꯥ ꯁꯨꯝ ꯉꯥꯡꯉꯤꯕꯣꯏ ꯅꯤꯡꯕ, ꯃꯀꯣꯛꯇꯒꯤ ꯃꯈꯣꯟ ꯇꯥꯕ, ꯑꯩꯈꯣꯏꯒꯤ ꯃꯦꯟꯇꯦꯜ ꯏꯜꯅꯦꯁ, ꯌꯥꯝ ꯁꯥꯊꯤꯕ ꯃꯦꯟꯇꯦꯜ ꯏꯜꯅꯦꯁꯅꯤꯀꯣ꯫ ꯍꯥꯏꯗꯤ ꯃꯉꯣꯟꯗ ꯀꯅꯥꯅꯣꯝꯅ ꯍꯥꯠꯇꯣꯔꯦ, ꯇꯨꯞꯇꯣꯔꯦ, ꯈꯣꯠꯇꯣꯔꯦ, ꯏꯟꯖꯟꯈꯣꯏ ꯃꯈꯣꯟ ꯇꯥꯕ, ꯃꯊꯟꯇ ꯋꯥꯈꯜ ꯄꯨꯡꯁꯥ ꯁꯥꯒꯠꯄ ꯍꯥꯏꯇꯥꯔꯦꯅꯦꯀꯣ, ꯍꯦꯂꯨꯁꯤꯅꯦꯠ ꯇꯧꯕ, ꯃꯃꯤꯠ ꯃꯅꯥꯗ ꯎꯕꯁꯦ ꯈꯖꯤꯛ ꯈꯔꯥꯛꯀ ꯅꯠꯇꯦꯀꯣ, ꯍꯦꯛꯇ ꯃꯤ ꯍꯥꯠꯂꯒꯦ, ꯁꯤꯔꯒꯦ, ꯑꯩ ꯁꯤꯔꯒꯦ ꯍꯥꯏꯕ ꯑꯗꯨꯒꯨꯝꯕ ꯎꯕꯒꯤ ꯂꯥꯏꯅꯥ ꯃꯈꯜ ꯑꯃꯅꯤꯀꯣ ꯃꯣꯏ ꯍꯧꯖꯤꯛꯀꯤ ꯁ꯭ꯀꯤꯖꯣꯐ꯭ꯔꯦꯅꯤꯌꯥꯁꯦ꯫ ꯑꯗꯣ ꯃꯥꯗꯣ ꯍꯤꯗꯥꯛ ꯆꯥꯎ ꯈꯣꯠꯂꯣꯅ ꯂꯥꯏꯌꯦꯡꯕꯗꯣ, ꯍꯤꯗꯥꯛꯇꯣ ꯃꯥꯗꯤ ꯆꯥꯗ ꯃꯥꯜꯂꯦ ꯐꯖꯅ꯫ ꯍꯤꯗꯥꯛꯇꯣ ꯆꯥꯗꯕꯤꯗ ꯑꯗꯨꯝ, ꯍꯥꯏꯗꯤ ꯃꯥꯅ ꯑꯗꯨꯃꯥꯏꯅ ꯃꯦꯟꯇꯦꯜ ꯄ꯭ꯔꯣꯕ꯭ꯂꯦꯝꯒ ꯂꯩꯒ ꯍꯥꯏꯕꯗꯨꯗꯒꯤ ꯗꯣꯛꯇꯔꯗꯨꯅ ꯉꯥꯡꯉꯤꯗꯣ ꯀꯔꯤꯅꯣ ꯐꯖꯅ ꯒ꯭ꯌꯥꯟ ꯑꯃ ꯇꯥꯗꯕꯅꯦ, ꯁꯥꯎꯕꯅꯦ ꯇꯧꯔꯒ ꯍꯤꯗꯥꯛꯇꯣ ꯃꯥꯁꯦ ꯆꯥꯗꯕꯤꯗ ꯂꯩꯔꯦ꯫ ꯂꯩꯔꯒ ꯃꯥꯅ ꯍꯧꯖꯤꯛꯀꯤ ꯊꯧꯗꯣꯛ ꯊꯣꯛꯑꯝꯗꯥꯏꯁꯤꯒꯤ ꯊꯥ ꯈꯔꯒꯤ ꯃꯃꯥꯡꯗ ꯐꯣꯔꯛꯂꯤꯐ ꯍꯥꯏꯅ ꯗ꯭ꯔꯥꯏꯚꯔ ꯑꯣꯏꯅ ꯑꯣꯏꯕꯖꯥꯠꯅꯤ꯫ ꯐꯣꯔꯛꯂꯤꯐꯅ ꯃꯣꯏꯒꯤ ꯄꯣꯠ ꯆꯩ, ꯁꯨꯄꯔ ꯁ꯭ꯇꯣꯔ, ꯑꯩꯈꯣꯏꯒꯤ ꯁꯨꯄꯔ ꯍꯥꯔꯗꯋꯦꯔ ꯁ꯭ꯇꯣꯔꯗ, ꯑꯩꯈꯣꯏ ꯃꯥꯅ ꯍꯥꯏꯗꯣ ꯋꯥꯜꯃꯥꯔꯠꯇ ꯍꯥꯏ꯫ ꯋꯥꯜꯃꯥꯔꯠꯇ ꯑꯩꯈꯣꯏ ꯄꯣꯠ ꯆꯩ ꯊꯥꯡꯗꯣꯛ ꯊꯥꯡꯖꯤꯟ ꯇꯧꯅꯕ ꯃꯁꯤꯟ ꯑꯃ ꯂꯩꯕꯅꯦ꯫ ꯑꯗꯨꯒꯤꯗꯨꯒꯤ ꯗ꯭ꯔꯥꯏꯚꯔ ꯑꯣꯏꯔꯒ ꯂꯩꯕꯁꯦ, ꯃꯥꯁꯦ ꯑꯗꯨꯒꯤ ꯍꯞꯇꯥ ꯑꯃꯒꯤ ꯃꯃꯥꯡꯗ ꯃꯥꯁꯦ ꯐꯥꯌꯔ ꯇꯧꯋꯦ ꯍꯥꯏ, ꯃꯥꯏ ꯊꯕꯛꯇꯒꯤ ꯇꯣꯛꯑꯦ, ꯇꯥꯊꯣꯛꯑꯦ ꯍꯥꯏꯌꯦ꯫ ꯃꯥꯅ ꯃꯥꯏ ꯁꯨꯄꯔꯚꯥꯏꯖꯔꯒ ꯈꯠꯅꯕꯗꯒꯤ, ꯈꯠꯅꯔꯤꯁꯤꯁꯨ ꯑꯅꯝꯕ ꯂꯦꯛ ꯑꯣꯐ ꯀꯝꯃ꯭ꯌꯨꯅꯤꯀꯦꯁꯟꯗꯒꯤ ꯈꯠꯅꯈꯤꯕꯅꯦꯅ ꯍꯥꯏ꯫ ꯑꯗꯨ ꯈꯠꯅꯕꯁꯦ ꯂꯣꯏꯔꯦ, ꯂꯣꯏꯔꯒ ꯃꯥꯁꯤꯅ ꯊꯕꯛ ꯑꯃꯃꯨꯛ ꯇꯧꯋꯦ ꯍꯥꯏ, ꯃꯐꯝ ꯑꯃꯗ ꯋꯦꯇꯔ ꯑꯣꯏꯅ ꯊꯕꯛ ꯇꯧꯋꯦ ꯍꯥꯏ꯫ ꯃꯥꯅ ꯋꯤꯅꯤꯄꯦꯛ ꯍꯥꯏꯔꯤꯕ ꯃꯐꯝꯁꯤꯗ ꯃꯥ ꯏꯟꯇꯔꯚ꯭ꯌꯨ ꯑꯃ ꯆꯠꯀꯅꯦꯅ, ꯃꯥ ꯍꯧꯖꯤꯛꯀꯤ ꯃꯥꯏ ꯃꯃꯥꯅ ꯃꯥ ꯊꯕꯛ ꯇꯧꯃꯤꯟꯅꯕ, ꯍꯧꯖꯤꯛ ꯃꯥꯅ ꯋꯦꯇꯔ ꯑꯣꯏꯔꯤꯕ ꯃꯐꯝꯁꯤꯗ ꯊꯕꯛ ꯇꯧꯃꯤꯟꯅꯕ ꯁꯤꯗꯩꯗ ꯃꯥꯅ ꯍꯥꯏꯔꯝꯕꯖꯥꯠꯅꯤ꯫ ꯑꯗꯨꯒ ꯃꯥꯁꯦ ꯆꯍꯤ 40ꯃꯨꯛꯀꯤ ꯆꯥꯡꯗ ꯂꯩ ꯍꯥꯏꯌꯦ ꯍꯧꯖꯤꯛꯀꯤ ꯚꯤꯟꯁ ꯂꯤꯁꯦ꯫ ꯑꯍꯥꯟꯕ ꯂꯥꯛꯄꯗ ꯀꯥꯈꯠꯂꯛꯑꯦ, ꯀꯔꯤꯝꯐꯥꯎ ꯅꯣꯛꯁꯨ ꯅꯣꯛꯇꯦ ꯍꯥꯏ꯫ ꯃꯤꯉꯣꯟꯗ ꯌꯦꯡꯉꯒ ꯖꯁ ꯁ꯭ꯇꯦꯌꯔ ꯇꯧꯔꯒ ꯂꯩ ꯍꯥꯏ꯫ ꯑꯗꯨꯒ ꯃꯥꯒꯤ ꯉꯁꯥꯏꯒꯤ ꯁꯤꯠ ꯑꯍꯥꯡꯕ ꯃꯃꯥꯡꯒꯤ ꯁꯤꯠꯇꯨꯗ ꯃꯥꯁꯦ ꯐꯝꯃꯒ ꯃꯥꯏ ꯕꯦꯒ ꯑꯍꯨꯝ ꯄꯥꯏꯔꯒ ꯂꯥꯛꯑꯦ ꯍꯥꯏ꯫ ꯃꯥꯁꯦ ꯑꯩꯈꯣꯏꯒꯤ ꯕꯦꯒ, ꯑꯩꯈꯣꯏꯒꯤ ꯂꯒꯦꯖ ꯑꯍꯨꯝ ꯄꯥꯏꯔꯒ ꯐꯝꯃꯒ ꯂꯩꯔꯒ, ꯉꯥꯏꯍꯥꯛ ꯃꯣꯏꯁꯦ ꯑꯃꯨꯛ ꯕꯁ ꯑꯃ ꯁꯤꯟꯕꯖꯥꯠꯅꯤ꯫ ꯕꯁ ꯑꯃ ꯁꯤꯟꯕꯁꯤꯗ ꯍꯧꯖꯤꯛꯀꯤ ꯃꯥꯁꯤꯅ ꯃꯥꯒꯤ ꯂꯦꯞꯇꯣꯞꯀ ꯌꯥꯎꯔꯛꯄꯗꯣ ꯑꯉꯥꯡ ꯑꯃꯗ $60ꯗꯒ ꯌꯣꯟꯊꯣꯛꯑꯦ ꯍꯥꯏ, ꯃꯣꯏ ꯀꯦꯅꯦꯗꯤꯌꯟ $60ꯗ꯫ ꯑꯗꯣ ꯍꯧꯖꯤꯛꯀꯤ ꯌꯣꯟꯈꯤꯕ ꯂꯦꯞꯇꯣꯞꯇꯨꯕꯨꯗꯤ ꯄꯨꯂꯤꯁꯅ ꯑꯃꯨꯛ ꯂꯧꯁꯤꯟꯈ꯭ꯔꯦ ꯍꯥꯏꯌꯦ, ꯍꯥꯏꯗꯤ ꯏꯚꯤꯗꯦꯟꯁ ꯑꯣꯏꯅꯕ꯫ ꯑꯗꯣ ꯑꯉꯥꯡꯗꯨꯕꯨꯗꯤ ꯃꯣꯏꯅ ꯑꯅꯧꯕ ꯂꯦꯞꯇꯣꯞ ꯑꯗꯨ ꯂꯩꯔ ꯄꯤꯕ ꯃꯥꯜꯂꯦ꯫ ꯑꯗꯨꯒ ꯃꯥꯁꯦ ꯃꯣꯏꯅ ꯍꯥꯏꯕꯗꯣ, ꯃꯣꯏꯒꯤ ꯃꯥꯏ ꯀꯣ ꯄꯦꯁꯦꯟꯖꯔꯁꯤꯡ ꯍꯥꯏꯇꯥꯔꯦꯅꯦꯀꯣ, ꯃꯣꯏꯅ ꯃꯥꯒꯤ ꯃꯥꯏ ꯋꯤꯠꯅꯦꯁ ꯑꯣꯏꯕꯒꯤ ꯄꯥꯎ ꯃꯣꯏ ꯂꯤꯔꯛꯄꯗ, ꯃꯃꯤꯠꯁꯦ ꯂꯣꯏꯅꯃꯛ ꯍꯥꯡꯇꯣꯛꯑꯒ ꯉꯁꯥꯏꯒꯤ ꯕꯁ, ꯑꯣ, ꯃꯥꯅ ꯉꯁꯥꯏꯒꯤ ꯋꯤꯅꯤꯄꯦꯛ ꯍꯥꯏꯁꯤꯗ ꯏꯟꯇꯔꯚ꯭ꯌꯨ ꯆꯠꯄꯁꯦ, ꯑꯁꯤꯒꯤ ꯃꯥꯅ ꯕꯁ ꯑꯇꯣꯞꯄ ꯍꯥꯟꯅ ꯇꯣꯡꯉ ꯂꯥꯛꯏ꯫ ꯕꯁ ꯑꯇꯣꯞꯄ ꯇꯣꯡꯉꯒ ꯍꯧꯖꯤꯛꯀꯤ ꯃꯣꯏꯅ ꯕꯁꯁꯦ ꯍꯧꯖꯤꯛ ꯃꯐꯝ ꯑꯃꯗ, ꯁ꯭ꯇꯦꯁꯟ ꯑꯃꯗ ꯈꯥꯝꯃꯒ ꯑꯦꯛꯁꯆꯦꯟꯖ ꯇꯧꯗꯣꯏꯅꯤ, ꯕꯁ ꯑꯃ ꯆꯦꯟꯖ ꯇꯧꯗꯣꯏꯅꯤ꯫ ꯑꯗꯨꯒꯤ ꯆꯦꯟꯖ ꯇꯧꯕꯒꯤ ꯉꯥꯏꯔꯤꯉꯩꯁꯤꯗ ꯃꯣꯏꯅ ꯑꯌꯨꯛꯀꯤ ꯄꯨꯡ 3:30, ꯑꯍꯤꯡ, ꯍꯥꯏꯗꯤ ꯅꯣꯡꯉꯥꯜꯂꯝꯗꯥꯏ ꯄꯨꯡ 3:30 ꯁ꯭ꯋꯥꯏꯁꯤꯗ ꯃꯥꯁꯦ ꯃꯃꯤꯠ ꯃꯅꯥꯁꯦ ꯆꯞ ꯌꯨꯡꯉ ꯂꯦꯞꯄꯒ ꯂꯩꯌꯦ꯫ ꯑꯗꯨ ꯃꯊꯛꯇ ꯌꯦꯡ ꯂꯩꯌꯦ, ꯁ꯭ꯇꯦꯌꯔꯗ, ꯑꯩꯈꯣꯏꯒꯤ ꯀꯩꯅꯣꯗ, ꯑꯩꯈꯣꯏ ꯁ꯭ꯀꯥꯏꯗ, ꯑꯩꯈꯣꯏꯒꯤ ꯃꯊꯛꯇ ꯌꯦꯡꯉ ꯂꯩꯕꯖꯥꯠꯅꯤ꯫ ꯂꯩꯔꯒ ꯃꯥꯅ ꯃꯥꯒꯤ ꯃꯄꯣꯠ ꯃꯆꯩ ꯄꯨꯔꯛꯄꯗꯨꯗꯒꯤ ꯀꯔꯤꯒꯤꯅꯣ ꯈꯪꯗꯦ, ꯂꯧꯊꯣꯛꯑꯒ ꯂꯦꯞꯇꯣꯞ, ꯃꯥꯒꯤ ꯂꯦꯞꯇꯣꯞ ꯑꯍꯟꯕꯗꯨꯕꯨ $60ꯗ, ꯃꯣꯏꯒꯤ ꯀꯦꯅꯦꯗꯤꯌꯟ $60ꯗ ꯌꯣꯟꯊꯣꯛꯑꯝꯃꯦ ꯍꯥꯏ ꯑꯉꯥꯡ ꯑꯃꯗ꯫ ꯑꯗꯨꯒ ꯃꯥꯏ ꯃꯄꯣꯠ ꯃꯆꯩ ꯈꯔꯁꯨ ꯌꯣꯜꯂꯦ ꯍꯥꯏꯌꯦ꯫ ꯃꯥꯅ ꯗꯨꯀꯥꯟ ꯑꯃꯒꯤ ꯃꯃꯥꯡꯗ, 7-Eleven ꯍꯥꯏꯅ ꯁꯤꯗ ꯃꯣꯏꯒꯤ ꯄꯦꯇ꯭ꯔꯣꯜ, ꯑꯩꯈꯣꯏꯒꯤ ꯀꯟꯚꯤꯅꯤꯌꯦꯟꯁ ꯁ꯭ꯇꯣꯔ ꯑꯃ ꯂꯩꯌꯦ, ꯑꯗꯨꯒꯨꯝꯕꯒꯤ ꯁ꯭ꯇꯣꯔ ꯃꯆꯥꯒꯨꯝꯕ ꯑꯃꯗ ꯃꯥꯁꯦ ꯐꯝꯃꯝꯃꯒ, ꯑꯗꯨꯒꯤ ꯁꯤꯠꯇꯁꯨ ꯇꯨꯝꯃꯒ ꯂꯩ ꯍꯥꯏ ꯃꯥꯗꯣ, ꯅꯨꯃꯤꯠꯇꯨꯃ ꯅꯣꯏꯒꯤ ꯕꯁꯇꯣ ꯂꯥꯛꯄꯕꯨ ꯉꯥꯏꯕꯒꯤ꯫ ꯑꯗꯨꯒ ꯉꯁꯥꯏꯒꯤ ꯕꯁꯇꯣ ꯂꯥꯛꯑꯦ, ꯍꯧꯖꯤꯛꯀꯤ ꯑꯌꯨꯛ ꯅꯣꯡꯉꯥꯜꯂꯝꯗꯥꯏꯒꯤ ꯃꯥꯅ ꯍꯥꯏꯕꯗꯣ, ꯍꯧꯖꯤꯛꯀꯤ ꯃꯥꯅ ꯇꯣꯡꯗꯧꯕ ꯕꯁꯁꯦ ꯂꯥꯛꯑꯦ꯫ ꯂꯥꯛꯄꯁꯤꯅ ꯕꯁ ꯅꯝꯕꯔ ꯉꯁꯥꯏꯒꯤ ꯒ꯭ꯔꯦꯍꯥꯎꯟ 1170ꯗꯣ, ꯁꯤꯒꯤ ꯕꯁꯁꯦ ꯂꯥꯛꯑꯦ꯫ ꯃꯥꯁꯦ ꯕꯁꯇꯨꯗ ꯀꯥꯈꯠꯈ꯭ꯔꯒ ꯑꯗꯨꯒꯤ ꯃꯇꯨꯡꯗꯅꯦꯕ ꯍꯧꯖꯤꯛꯀꯤ ꯊꯣꯛꯏꯁꯦ꯫ ꯃꯥꯁꯦ ꯑꯍꯥꯟꯕ ꯍꯧꯖꯤꯛꯀꯤ ꯕꯁ ꯅꯝꯕꯔ 1170ꯁꯤꯗ ꯀꯥꯔꯛꯄꯁꯤꯗ ꯃꯣꯏꯅ ꯍꯥꯏꯕꯗꯣ, ꯅꯨꯄꯥꯗꯣ ꯑꯅꯣꯞ ꯑꯉꯧꯕ ꯑꯃ ꯎꯞꯄꯦ, ꯃꯀꯣꯛ ꯃꯔꯨ ꯁꯤꯠ ꯅꯥꯟꯅ ꯀꯣꯛꯑꯦ꯫ ꯑꯗꯨꯗꯨꯒ ꯃꯣꯏꯁꯦ ꯃꯤꯁꯦ ꯌꯦꯡꯉꯝꯃꯦ, ꯀꯣꯏꯌꯦꯡ ꯀꯣꯏꯌꯦꯡ ꯌꯦꯡꯉꯝꯃꯒ ꯍꯧꯖꯤꯛꯀꯤ ꯃꯃꯥꯡꯒꯤ ꯑꯍꯥꯡꯕ ꯁꯤꯠꯁꯤꯗ ꯃꯥꯁꯦ ꯐꯝꯃꯒ ꯂꯩ ꯍꯥꯏ꯫ ꯑꯗꯣ ꯋꯥ ꯑꯝꯇ ꯉꯥꯡꯗꯦ ꯍꯥꯏꯌꯦ꯫ ꯃꯥꯅ ꯂꯝꯕꯤ ꯑꯗꯨꯛ ꯌꯥꯝ ꯁꯥꯡꯕꯗꯣ, ꯍꯥꯏꯗꯤ ꯅꯥꯀꯟ ꯃꯤꯁꯤꯡꯗꯨꯗ ꯀꯔꯤꯝꯐꯥꯎ ꯍꯥꯏꯗꯕꯤꯗ ꯃꯥꯅ ꯊꯣꯛꯄ ꯑꯃ ꯑꯃꯨꯛ ꯃꯤꯁꯤꯡꯁꯦ ꯃꯨꯟ ꯃꯨꯟꯅꯗꯤ ꯌꯦꯡꯉꯒ ꯑꯃꯨꯛ ꯇꯨꯃꯤꯟꯅ ꯑꯃꯨꯛ ꯂꯩꯔ ꯃꯥꯏ ꯁꯤꯠꯇ ꯑꯃꯨꯛ ꯐꯝꯕ꯫ ꯑꯗꯨꯃꯥꯏꯅ ꯇꯧꯔꯒ ꯃꯥꯅ ꯉꯁꯥꯏꯒꯤ 6:30ꯗꯨꯗ ꯀꯨꯝꯊꯔꯨꯔꯒ ꯀꯥꯈꯠꯂꯛꯑꯒ ꯃꯥꯅ ꯇꯤꯝ ꯃꯦꯀꯤꯂꯟꯒꯤ ꯃꯅꯥꯛꯇ ꯐꯝꯕꯗ ꯊꯧꯗꯣꯛꯁꯦ ꯊꯣꯛꯏꯅꯦꯕ꯫ ꯑꯗꯣ ꯃꯥꯁꯦꯅ, ꯃꯣꯏꯅ ꯀꯣꯔꯠꯇ ꯄꯨꯊꯣꯛꯄ ꯃꯇꯝꯁꯤꯗ ꯉꯁꯥꯏꯒꯤ ꯃꯥꯁꯦ ꯀꯔꯤꯒꯤ ꯍꯥꯠꯂꯤꯅꯣꯅ ꯍꯪꯕꯁꯤꯗ ꯃꯥꯅ ꯍꯥꯏꯔꯤꯁꯦ, ꯃꯥꯒꯤ ꯃꯀꯣꯛꯇꯒꯤ ꯃꯈꯣꯟ ꯑꯃ, ꯚꯣꯏꯁ ꯑꯃ ꯂꯥꯛꯑꯒ, "ꯅꯪ ꯅꯥꯀꯟꯗ ꯐꯝꯃꯤꯁꯦ ꯅꯪ ꯍꯥꯠꯂꯣ, ꯅꯠꯇ꯭ꯔꯗꯤ ꯃꯥꯅ ꯅꯪ ꯍꯥꯠꯂꯅꯤ, ꯍꯧꯖꯤꯛꯃꯛ ꯅꯪ ꯁꯤꯔꯅꯤ, ꯅꯪꯁꯤꯅ ꯍꯧꯖꯤꯛ ꯖꯤꯖꯁꯀꯤ ꯊꯔꯠ ꯑꯣꯏꯗꯣꯏꯅꯤ, ꯊꯔꯠ ꯖꯤꯖꯁ ꯑꯣꯏꯗꯣꯏꯅꯤ, ꯅꯪꯅ ꯂꯥꯏꯒꯤ ꯃꯆꯥ ꯑꯍꯨꯝꯁꯨꯕ ꯑꯣꯏꯗꯣꯏꯅꯤ, ꯃꯥ ꯅꯪ ꯅꯥꯀꯟꯗ ꯐꯝꯃꯤꯁꯦ ꯑꯦꯂꯤꯌꯟꯅꯤ, ꯑꯗꯨꯗꯨꯅ ꯑꯦꯂꯤꯌꯟꯅꯤꯅ ꯍꯥꯠꯂꯣ, ꯅꯪꯅ ꯍꯥꯠꯇ꯭ꯔꯒꯗꯤ ꯃꯥꯅ ꯅꯪꯁꯦ ꯍꯥꯠꯂꯅꯤꯅ" ꯍꯥꯏꯔꯒ ꯃꯥꯅ ꯊꯥꯡꯁꯤꯅ ꯄꯨꯊꯣꯛꯑꯒ ꯑꯗꯨꯗꯨꯒꯤ ꯃꯥꯅ ꯍꯥꯠꯄꯅꯦꯅ ꯑꯗꯨꯃꯥꯏꯅ ꯈꯨꯝꯃꯕ ꯅꯨꯄꯥꯗꯣ, ꯑꯦꯂꯤꯌꯟꯅꯦ ꯑꯩꯅ ꯍꯥꯠꯂꯤꯗꯣꯅ꯫ ꯑꯗꯨꯒ ꯉꯁꯥꯏꯒꯤ ꯃꯥꯅ ꯊꯥꯡ ꯄꯨꯔꯤꯗꯨꯅ ꯀꯔꯤꯒꯤ ꯆꯠꯂꯤꯅꯣꯅ ꯍꯥꯏꯕꯁꯤꯗ, ꯉꯁꯥꯏ ꯃꯥꯒꯤ ꯃꯀꯣꯛꯁꯤꯗ ꯂꯥꯏꯅ ꯑꯦꯂꯤꯌꯟ ꯃꯌꯥꯝꯅ ꯅꯪꯁꯦ ꯐꯥꯗꯣꯔꯦ, ꯑꯦꯂꯤꯌꯟ ꯍꯦꯛ ꯎꯕꯒ ꯅꯪꯅ ꯍꯥꯠꯀꯗꯕꯅꯤ, ꯑꯗꯒꯤ ꯗꯦꯕꯤꯜ ꯃꯌꯥꯝ ꯂꯥꯛꯄꯗꯣ ꯅꯪꯅ ꯊꯔꯠ ꯕꯥꯏꯕꯜ ꯑꯣꯏꯗꯣꯏꯅꯤ, ꯁꯦꯀꯦꯟ ꯖꯤꯖꯁ ꯑꯣꯏꯗꯣꯏꯅꯤ, ꯑꯗꯨ ꯑꯣꯏꯗꯣꯏꯅꯤ, ꯑꯗꯥ ꯑꯣꯏꯗꯣꯏꯅꯤ, ꯃꯀꯣꯛꯇꯒꯤ ꯇꯥꯕ ꯃꯌꯥꯝꯗꯨꯅ ꯃꯥꯁꯦ ꯊꯥꯡ ꯌꯦꯞꯄ ꯌꯦꯞꯄ ꯆꯠꯂꯦ ꯍꯥꯏꯕ꯫ ꯑꯗꯨꯒꯤ ꯊꯥꯡ ꯑꯆꯧꯕꯗꯨꯅꯦꯕ ꯃꯥꯅ ꯉꯁꯥꯏ ꯇꯤꯝꯁꯦ ꯍꯥꯠꯂꯤꯁꯦ꯫ ꯑꯗ ꯃꯥꯅ ꯍꯥꯏꯁꯦ, "ꯅꯪꯉꯣꯟꯗ ꯀꯔꯤ ꯍꯥꯏꯔꯛꯄꯩꯅꯣ, ꯅꯪꯉꯣꯟꯗ ꯀꯔꯤ ꯇ꯭ꯔꯤꯒꯔ ꯇꯧꯒꯦꯅ ꯃꯥꯅ ꯑꯦꯂꯦꯟꯅꯤ, ꯃꯥꯅ ꯑꯩꯉꯣꯟꯗ ꯅꯣꯛꯁꯜꯂꯛꯑꯦ" ꯁꯤꯅꯤ꯫ ꯉꯁꯥꯏ ꯇꯤꯝꯗꯨꯗꯤ ꯌꯥꯝ ꯊꯤꯅ ꯐ꯭ꯔꯦꯟꯂꯤ ꯑꯣꯏꯕ ꯅꯨꯄꯥꯅꯤꯅ ꯃꯥꯅ ꯐꯝꯕꯒꯤ ꯌꯦꯡꯕ ꯆꯪꯉꯛꯄꯁꯤꯗ, "ꯑꯣ, ꯀꯩꯁꯨ ꯀꯥꯏꯗꯦ, ꯆꯪꯉꯣ, ꯐꯝꯃꯣ ꯂꯥꯎ" ꯈꯛ ꯍꯥꯏꯔꯨꯕꯅꯤ ꯃꯥꯗꯤ꯫ ꯑꯗꯨꯒ ꯃꯥꯅ ꯑꯦꯂꯦꯟꯅꯤ, ꯃꯥꯅ ꯑꯩꯉꯣꯟꯗ, ꯑꯩ ꯍꯥꯠꯇꯣꯏꯅꯤ, ꯑꯩꯉꯣꯟꯗ ꯌꯦꯡꯉꯛꯏꯅꯤ꯫ ꯑꯗꯨꯅ ꯂꯥꯏꯅ ꯃꯉꯣꯟꯗꯒꯤ ꯃꯈꯣꯟ ꯑꯃ, ꯃꯥꯒꯤ ꯒꯣꯗ ꯒꯤꯚꯟ ꯃꯤꯁꯟꯅꯤ ꯑꯩꯅ ꯇꯧꯔꯤꯗꯣ, ꯍꯧꯖꯤꯛꯀꯤ ꯅꯨꯄꯥꯗꯣ ꯍꯥꯠꯂꯤꯗꯣꯅ ꯈꯨꯝꯃꯕ꯫ ꯈꯨꯝꯕꯗꯒꯤ ꯃꯁꯤ ꯅꯨꯄꯥꯁꯤꯗꯤ ꯃꯀꯣꯛ ꯆꯥꯛꯑꯦꯅ ꯃꯥꯁꯦ ꯃꯣꯏꯒꯤ ꯁꯥꯏꯀꯤꯌꯥꯇ꯭ꯔꯤꯛ ꯃꯌꯥꯝ ꯀꯧꯔꯦ, ꯑꯗꯒꯤꯗꯤ ꯁꯥꯏꯀꯣꯂꯣꯖꯤꯁ ꯃꯌꯥꯝ ꯀꯧꯔꯒ ꯃꯥꯁꯦ ꯃꯥꯒꯤ ꯏꯚꯥꯂꯨꯑꯦꯁꯟ ꯇꯧꯋꯦ꯫ ꯏꯚꯥꯂꯨꯑꯦꯁꯟ ꯇꯧꯔꯀꯥꯟꯗ ꯃꯥꯁꯦ ꯍꯪꯉꯀꯥꯟꯁꯤꯗ ꯃꯣꯏꯅ ꯍꯥꯏꯔꯤꯁꯦ, ꯃꯥꯁꯦ ꯀ꯭ꯔꯤꯃꯤꯅꯦꯜꯂꯤ ꯔꯦꯁꯄꯣꯟꯁꯤꯕꯜ ꯑꯣꯏꯗꯦ꯫ ꯃꯥꯅ ꯍꯥꯠꯄ ꯃꯇꯝꯗ he was not in his right mind꯫ ꯃꯥꯅ ꯍꯥꯠꯂꯤꯁꯦ he was not Winsley ꯍꯥꯏꯌꯦꯕ꯫ ꯑꯗꯨꯕꯨ ꯌꯥꯕ꯭ꯔꯥ ꯌꯦꯡꯉꯨꯅꯦ, ꯃꯤꯗꯣ ꯍꯥꯠꯂꯣꯏꯔꯒ? ꯍꯣꯏ, ꯃꯥꯅ ꯃꯀꯣꯛ ꯆꯥꯛꯄꯒꯤꯕꯨꯗꯤ ꯍꯥꯠꯂꯤꯅꯤꯀꯣ, ꯑꯗꯣ ꯍꯥꯠꯂꯤꯕ ꯏꯃꯨꯡꯗꯨꯒꯤ ꯃꯤꯗꯨꯅꯗꯤ ꯀꯔꯤꯅꯣꯗꯣ ꯍꯥꯏꯗꯣꯏꯗꯨꯕꯣ? ꯍꯣꯏ, he is responsible for death꯫ ꯑꯗꯣ ꯃꯥꯅ ꯍꯥꯏꯁꯦ ꯍꯧꯖꯤꯛꯀꯤ ꯅꯨꯄꯥꯗꯨꯒꯤ ꯍꯥꯠꯄꯗꯤ ꯔꯦꯁꯄꯣꯟꯁꯤꯕꯜ ꯑꯣꯏ, ꯕꯠ ꯀ꯭ꯔꯤꯃꯤꯅꯦꯜꯂꯤ, ꯍꯥꯏꯕꯗꯤ ꯀ꯭ꯔꯤꯃꯤꯅꯦꯜ ꯑꯣꯏꯅ ꯔꯦꯁꯄꯣꯟꯁꯤꯕꯜ ꯑꯣꯏꯗꯦ꯫ ꯑꯗꯨꯗꯨꯅ ꯍꯧꯖꯤꯛꯀꯤ ꯅꯨꯄꯥꯁꯦ ꯄ꯭ꯔꯤꯖꯟꯗ ꯂꯩꯕꯒꯤ ꯃꯍꯨꯠꯇ ꯃꯣꯏꯒꯤ ꯍꯧꯖꯤꯛꯀꯤ ꯃꯦꯟꯇꯦꯜ ꯑꯁꯥꯏꯂꯝ ꯏꯟꯁꯇꯤꯇ꯭ꯌꯨꯠ ꯑꯃꯗ ꯂꯥꯏꯌꯦꯡꯉꯒ ꯂꯩꯒꯗꯕꯅꯤꯅ ꯃꯣꯏꯅ ꯑꯗꯨꯃꯥꯏꯅ ꯔꯥꯏꯁꯦ ꯇꯥꯏꯌꯦꯕ ꯍꯧꯖꯤꯛꯀꯤ ꯋꯤꯟꯁꯂꯤꯁꯤꯒꯤ ꯃꯇꯥꯡꯗ꯫ ꯑꯗꯣ ꯋꯤꯟꯁꯂꯤꯗꯣ ꯃꯣꯏꯅ ꯍꯧꯖꯤꯛꯀꯤ ꯍꯥꯠꯂ ꯃꯇꯨꯡꯗꯗꯤ ꯌꯥꯝ ꯀꯥꯝ ꯑꯣꯏꯌꯦ, ꯀꯔꯤꯝꯁꯨ ꯍꯥꯏꯗꯦ, ꯍꯥꯏꯗꯤ ꯏꯃꯣꯁꯟꯁꯨ ꯑꯃꯠꯇ ꯎꯠꯇꯦ ꯃꯉꯣꯟꯗ꯫ ꯀꯩꯒꯤ ꯍꯥꯠꯂꯤꯅꯣ ꯍꯪꯉꯒꯅ ꯃꯉꯣꯟꯗ ꯂꯥꯏꯅ ꯍꯥꯠꯂꯣ ꯍꯥꯏꯕꯒꯤ ꯍꯥꯠꯂꯤꯅꯦꯅ ꯑꯗꯨꯃꯥꯏꯅ ꯑꯗꯨꯝ ꯇꯧ ꯂꯩꯔꯕꯖꯥꯠꯅꯤ꯫ ꯑꯗꯣ ꯃꯣꯏ ꯉꯁꯥꯏꯒꯤ ꯄꯦꯁꯦꯟꯖꯔ ꯃꯌꯥꯝꯅ ꯌꯦꯡꯉꯤꯕ ꯄꯦꯁꯦꯟꯖꯔ ꯃꯌꯥꯝ, ꯑꯗꯒꯤ ꯉꯁꯥꯏꯒꯤ ꯋꯤꯟꯁ, ꯃꯣꯏ ꯉꯁꯥꯏꯒꯤ ꯇꯤꯝꯒꯤ ꯃꯃꯥ ꯃꯄꯥꯁꯤꯡ, ꯃꯣꯏꯁꯤꯅꯗꯤ ꯌꯥꯝ ꯁꯥꯎꯅꯤꯡꯉꯕꯗꯣ, ꯍꯥꯏꯕꯗꯤ ꯍꯣꯏ, ꯃꯦꯟꯇꯦꯜꯂꯤ ꯃꯥ ꯏꯟꯀꯦꯄꯦꯕꯜ ꯑꯣꯏ, ꯃꯥ ꯑꯗꯨ ꯃꯥꯅ ꯍꯥꯠꯂꯤꯗꯣ ꯃꯥ ꯃꯁꯥ ꯑꯣꯏꯔꯝꯗꯕ ꯌꯥꯏ, ꯕꯠ ꯃꯤ ꯍꯥꯠꯄꯩꯁꯤꯗꯤ ꯍꯥꯠꯄꯅꯤꯗꯅ, ꯃꯀꯣꯛ ꯈꯩ ꯆꯥꯛꯄꯁꯦꯕꯨ ꯃꯊꯟꯗ ꯇꯧꯖꯕ ꯅꯠꯇꯦ꯫ ꯃꯥꯅ ꯏꯟꯈꯠꯂ, ꯍꯥꯏꯗꯤ ꯃꯁꯥ ꯌꯥꯝ ꯅꯍꯥ ꯑꯣꯏꯔꯤꯕ ꯅꯨꯄꯥ ꯑꯃꯕꯨ ꯍꯥꯠꯄꯗꯣ ꯃꯣꯏꯅ ꯔꯦꯁꯄꯣꯟꯁꯤꯕꯜꯗꯤ ꯑꯣꯏ, ꯕꯠ ꯀ꯭ꯔꯤꯃꯤꯅꯦꯜꯗꯤ ꯑꯣꯏꯗꯦ꯫ ꯖꯦꯜꯗ ꯂꯩꯇꯕꯤꯗ ꯂꯥꯏꯌꯦꯡꯕ ꯍꯥꯏꯁꯤꯕꯨ ꯑꯣꯏꯅ ꯃꯣꯏꯁꯦ ꯌꯥꯝ ꯌꯥꯅꯤꯡꯗꯕꯒꯤ ꯀꯦꯁꯁꯦ ꯈꯔ ꯑꯗꯨꯝ ꯀꯩꯅꯣ ꯇꯧꯕ ꯃꯥꯜꯂꯦ꯫ ꯑꯗꯒꯤ ꯃꯣꯏꯅ ꯄ꯭ꯔꯦꯁꯇ ꯍꯥꯞꯇꯅ, ꯈꯕꯔ ꯅꯨꯡꯕꯔꯗ ꯍꯥꯞꯇꯅ ꯈꯣꯠꯇꯅ, ꯕꯠ ꯃꯣꯏꯅ ꯉꯁꯥꯏꯒꯤ ꯗꯣꯛꯇꯔꯁꯤꯡꯗꯨꯅ ꯃꯥꯗꯣ ꯀ꯭ꯂꯤꯅꯤꯀꯦꯂꯤ ꯃꯥꯗꯣ ꯉꯥꯎꯔꯕꯅꯤꯅ, ꯃꯀꯣꯛꯇꯣ ꯆꯥꯛꯑꯕꯅꯤꯅ ꯃꯥ ꯂꯥꯏꯌꯦꯡꯕꯅ ꯍꯦꯟꯅ ꯂꯨꯏ, ꯑꯗꯨꯒ ꯖꯦꯜꯗ ꯃꯥ ꯂꯩꯔꯣꯏꯗꯧꯅꯤ, ꯃꯥ ꯅꯠꯇꯦ ꯍꯥꯠꯂꯤꯗꯣꯅ꯫ ꯑꯗꯨꯃꯥꯏꯅ ꯃꯣꯏꯁꯤꯗꯗꯤ ꯏꯟꯁꯦꯟ ꯑꯣꯏꯔꯗꯤ, ꯉꯥꯎꯔꯗꯤ ꯖꯦꯜꯒꯤ ꯄꯤꯗꯦꯀꯣ, ꯃꯣꯏ ꯂꯥꯏꯌꯦꯡꯐꯝꯗ ꯄꯤ꯫ ꯍꯣꯏ, ꯂꯥꯏꯌꯦꯡꯐꯝ ꯍꯧꯖꯤꯛꯀꯤ ꯃꯦꯟꯇꯦꯂꯤ ꯑꯁꯥꯏꯂꯝꯗ ꯂꯥꯏꯌꯦꯡꯕ ꯃꯐꯝꯁꯤꯕꯨꯗꯤ ꯌꯥꯝꯅ ꯋꯔꯁ ꯑꯣꯏ ꯍꯥꯏ ꯖꯦꯜꯗꯒꯤ ꯂꯩꯕ꯫ ꯑꯗꯣ ꯃꯥꯗꯤ ꯃꯀꯣꯛ ꯆꯥꯛꯄ, ꯃꯥꯕꯨꯗꯤ ꯁꯤꯗꯧ ꯁꯔꯨꯛꯄꯨꯗꯤ, ꯃꯣꯏꯅ ꯀꯦꯄꯤꯇꯦꯜ ꯄꯅꯤꯁꯃꯦꯟ ꯄꯤꯗꯧ ꯁꯔꯨꯛꯄꯨꯗꯤ ꯍꯧꯖꯤꯛꯀꯤ ꯃꯐꯝꯗꯨꯗ ꯑꯣꯏꯅ ꯂꯩꯕꯅ ꯐꯔꯦꯅ ꯈꯜꯂꯝꯕꯁꯨ ꯌꯥꯏ꯫ ꯑꯗꯣ ꯚꯤꯟꯁ ꯂꯤꯒꯤ ꯀꯩꯅꯣꯁꯤꯗꯗꯤ ꯌꯥꯝꯅ ꯃꯣꯏꯗ ꯌꯥꯝ ꯁꯥꯎꯅꯤꯡꯕ, ꯃꯣꯏꯒꯤ ꯄꯦꯔꯦꯟꯁꯁꯤꯡ, ꯃꯣꯏꯒꯤ ꯉꯁꯥꯏꯒꯤ ꯄꯦꯁꯦꯟꯖꯔ ꯃꯌꯥꯝꯁꯤꯗꯗꯤ ꯁꯥꯎꯅꯤꯡꯕ ꯊꯣꯛꯑꯦ꯫ ꯑꯗꯣ ꯃꯣꯏꯒꯤ ꯉꯁꯥꯏꯒꯤ ꯒ꯭ꯔꯦꯍꯥꯎꯟꯒꯤ ꯕꯁꯁꯤꯡꯗꯨꯅ ꯃꯣꯏꯒꯤ ꯀꯦꯁ ꯇꯧꯕ ꯃꯇꯝꯁꯤꯗ ꯍꯧꯖꯤꯛꯀꯤ ꯕꯁꯇꯨ ꯇꯣꯡꯉꯛꯄ ꯄꯦꯁꯦꯟꯖꯔ ꯃꯌꯥꯝ, ꯑꯗꯒꯤꯗꯤ ꯇꯤꯝꯒꯤ ꯃꯃꯥ ꯃꯄꯥ ꯃꯌꯥꯝꯗꯨꯁꯨ ꯃꯣꯏꯒꯤ ꯄꯦꯟꯗꯕ, ꯅꯨꯡꯉꯥꯏꯇꯕ ꯐꯣꯡꯗꯣꯛꯅꯕ ꯀꯧꯕꯤꯔꯛꯇꯦ ꯍꯥꯏ꯫ ꯑꯗꯨꯒꯤꯁꯨ ꯃꯣꯏ ꯌꯥꯝ ꯌꯥꯅꯤꯡꯗꯕ ꯌꯥꯝ ꯐꯣꯡꯗꯣꯛꯈꯤ꯫ ꯀꯧꯗꯕꯤꯗ ꯖꯁ ꯃꯣꯏ ꯃꯅꯨꯡꯗꯨꯗ ꯅꯨꯄꯥꯗꯣ ꯉꯥꯎꯔꯕꯅꯤꯅ ꯑꯉꯥꯎꯕꯒꯤ ꯖꯦꯜꯗ ꯊꯝꯃꯒ ꯂꯥꯏꯌꯦꯡꯅꯕ, ꯍꯣꯁꯄꯤꯇꯥꯜꯗꯨꯗ ꯃꯣꯏ ꯏꯟꯁꯇꯤꯇ꯭ꯌꯨꯠꯇ ꯂꯥꯏꯌꯦꯡꯅꯕꯅ ꯍꯥꯏꯔꯒ ꯔꯥꯏ ꯇꯥꯈ꯭ꯔꯦ꯫ ꯑꯗꯨꯒ ꯍꯧꯖꯤꯛꯀꯤ ꯚꯤꯟꯁ ꯂꯤꯁꯤꯁꯨ ꯑꯍꯥꯟꯕꯗꯗꯤ ꯍꯤꯗꯥꯛ ꯆꯥꯔꯒ ꯃꯣꯏꯅ ꯁꯨꯄꯔꯚꯥꯏꯁ ꯇꯧꯔꯒ ꯊꯝꯃꯝꯃꯦ꯫ ꯑꯗꯒꯤꯗꯤ ꯃꯣꯏꯅ ꯍꯥꯏꯔꯛꯄ ꯊꯝꯃꯦ, ꯖꯨꯟ ꯑꯍꯥꯟꯕꯗ, ꯑꯗꯨꯗꯨꯒ ꯖꯨꯟꯒꯤ ꯇꯥꯡ 3, 2010ꯁꯤꯗ, ꯖꯨꯟ ꯍꯥꯏꯗꯤ ꯃꯤ ꯍꯥꯠꯄ ꯆꯍꯤ ꯑꯃꯒ ꯈꯔ ꯍꯦꯜꯂꯛꯄꯁꯤꯗꯀꯣ, ꯃꯥꯁꯦ ꯁꯨꯄꯔꯚꯥꯏꯁ ꯇꯧꯔꯒ ꯃꯥꯒꯤ ꯃꯄꯥꯟꯗ ꯑꯩꯈꯣꯏꯒꯤ ꯊꯣꯛꯄ ꯌꯥꯕ, ꯁꯣꯁꯥꯏꯇꯤꯗ ꯆꯪꯕ ꯌꯥꯕ ꯑꯗꯨꯃꯥꯏꯅ ꯇꯧꯔꯦ꯫ ꯃꯥꯁꯦ ꯑꯍꯥꯟꯕꯗ ꯁꯨꯄꯔꯚꯥꯏꯁ ꯇꯧꯔꯦ꯫ ꯑꯗꯒꯤ ꯑꯃꯨꯛ ꯃꯦ 30ꯁꯤꯗ, 30, 2011ꯗ ꯑꯃꯨꯛ ꯑꯩꯈꯣꯏꯒꯤ ꯁꯨꯄꯔꯚꯥꯏꯁ ꯇꯧꯗꯕꯤꯗ ꯄꯨꯡꯈꯥꯏꯃꯨꯛ ꯑꯃꯨꯛ ꯃꯄꯥꯟ ꯁꯣꯁꯥꯏꯇꯤꯗ ꯑꯃꯨꯛ ꯊꯣꯛꯎꯕ, ꯍꯥꯏꯕꯗꯤ ꯃꯥꯅ ꯆꯠꯅꯤꯡꯕ, ꯂꯩꯅꯤꯡꯕ, ꯈꯣꯠꯅꯤꯡꯕ, ꯃꯥꯅ ꯎꯅꯅꯤꯡꯕ ꯃꯤ ꯎꯅꯔꯨꯕꯒꯤ ꯑꯃꯨꯛ ꯑꯌꯥꯕ ꯑꯃꯨꯛ ꯄꯤꯔꯦ꯫ ꯑꯗꯨꯒ ꯐꯦꯕ꯭ꯔꯨꯋꯥꯔꯤ 27, ꯀꯩꯅꯣꯁꯤꯗ, 2014ꯁꯤꯗ ꯃꯥꯁꯦ ꯍꯧꯖꯤꯛꯀꯤ ꯀꯩꯅꯣꯁꯦ, ꯗꯣꯛꯇꯔ ꯅꯨꯡ ꯆꯠꯄ ꯈꯣꯠꯄ ꯃꯌꯥꯝꯁꯦ ꯂꯣꯏꯅꯃꯛ ꯐꯨꯜ ꯗꯦ, ꯀꯩꯅꯣ ꯑꯁꯤꯗꯤ ꯁꯨꯄꯔꯚꯥꯏꯁ ꯇꯧꯗꯅ, ꯍꯥꯏꯕꯗꯤ ꯃꯤ ꯑꯃ ꯌꯥꯎꯗꯅ, ꯄꯨꯂꯤꯁ ꯑꯃ ꯌꯥꯎꯗꯅ, ꯒꯥꯔꯗ ꯑꯃ ꯌꯥꯎꯗꯅ ꯃꯥꯅ ꯁꯣꯁꯥꯏꯇꯤꯗ ꯃꯤꯡꯒꯜ ꯇꯧꯕ ꯍꯧꯔꯒ ꯃꯥꯁꯦ ꯑꯜꯇꯤꯃꯦꯠꯂꯤ ꯐꯦꯕ꯭ꯔꯨꯋꯥꯔꯤꯒꯤ 2016ꯗ ꯃꯥꯁꯦ will ꯂꯤ ꯕꯦꯀꯔ ꯍꯥꯏꯅ ꯃꯃꯤꯡ ꯄꯤꯔꯒ ꯁꯣꯁꯥꯏꯇꯤꯗ ꯌꯥꯎꯍꯟꯈ꯭ꯔꯦꯕ ꯃꯥꯁꯦ꯫ ꯍꯥꯏꯗꯤ ꯖꯦꯜꯗꯒꯤ ꯃꯌꯨꯝ ꯃꯃꯤꯡꯒ ꯂꯣꯏꯅ ꯑꯣꯟꯊꯣꯛꯑꯒ ꯊꯣꯛꯈ꯭ꯔꯒ, he is a free man꯫ ꯍꯧꯖꯤꯛ ꯆꯠꯈ꯭ꯔꯦ꯫ ꯃꯥꯅ ꯂꯥꯏꯌꯦꯡ ꯂꯣꯏꯔꯒ ꯖꯦꯜꯒꯤ ꯃꯇꯝ ꯄꯤꯕꯗꯣ ꯑꯗꯨꯗꯤ ꯂꯥꯏꯌꯦꯡꯕꯗꯤ ꯂꯥꯏꯔꯗꯅ ꯅꯪ ꯍꯧꯖꯤꯛ ꯂꯥꯏꯌꯦꯡꯕꯅ ꯂꯣꯏꯔꯦ, ꯅꯪ ꯐꯔꯦ, ꯑꯩꯈꯣꯏꯅ ꯆꯍꯤꯁꯨ ꯌꯥꯝ ꯅꯪꯁꯦ ꯂꯥꯏꯌꯦꯡꯉꯛꯏꯁꯦ ꯅꯪ ꯐꯔꯦ ꯍꯥꯏꯔꯒ ꯐꯦꯕ꯭ꯔꯨꯋꯥꯔꯤꯒꯤ 2016ꯁꯤꯗ ꯃꯥꯁꯦ ꯁꯣꯁꯥꯏꯇꯤꯗ ꯃꯥꯏ ꯃꯃꯤꯡ ꯉꯁꯥꯏ ꯋꯤꯟꯁ ꯂꯤꯗꯒꯤ will ꯂꯤ ꯕꯦꯀꯔ ꯍꯥꯏꯅ ꯑꯣꯟꯊꯣꯛꯑꯒ ꯃꯥꯁꯦ ꯁꯣꯁꯥꯏꯇꯤꯗ ꯌꯥꯎꯍꯟꯈ꯭ꯔꯦ꯫ ꯌꯥꯎꯍꯟꯈꯤꯕꯁꯦ ꯍꯧꯖꯤꯛꯄꯨꯗꯤ ꯃꯥꯁꯦ ꯑꯦꯅꯣꯅꯃꯁ ꯑꯣꯏꯅ ꯃꯐꯝ ꯑꯃꯗ ꯂꯩꯈ꯭ꯔꯦ ꯍꯥꯏ꯫ ꯑꯗꯣ ꯉꯁꯥꯏꯒꯤ ꯑꯩꯒꯤ ꯋꯥꯈꯜꯗꯗꯤ ꯖꯁꯇꯤꯁꯇꯣ ꯗꯤꯖꯔꯚ ꯇꯧ, ꯍꯥꯏꯗꯤ ꯈꯪꯗꯦ, ꯌꯥꯅꯤꯡꯗꯦ ꯃꯣꯏꯒꯤ ꯀꯩꯅꯣꯗꯣ꯫ ꯍꯥꯏꯗꯤ ꯂꯥꯏꯌꯦꯡꯕ ꯂꯣꯏꯔꯒ ꯃꯥ ꯃꯤ ꯍꯥꯠꯄꯒꯤ ꯑꯃ ꯔꯦꯁꯄꯣꯟꯁꯤꯕꯜꯗꯤ ꯑꯃ ꯑꯣꯏꯔꯤꯅꯤ꯫ ꯃꯇꯝ ꯈꯔ ꯑꯣꯏꯁꯨ ꯖꯦꯜꯗ ꯅꯠꯇ꯭ꯔꯒꯅ ꯈꯪꯗꯦ ꯀꯩꯅꯣꯝꯃ ꯐꯥꯏꯟ ꯅꯨꯡ ꯀꯔꯤꯅꯣꯃꯗꯤ ꯇꯧꯍꯟꯅꯤꯡꯉꯦ, ꯕꯠ ꯃꯣꯏꯒꯤ ꯀꯦꯅꯗꯥꯒꯤ ꯃꯣꯏꯒꯤ ꯁꯤꯁꯇꯦꯝꯅꯤ, ꯑꯩꯈꯣꯏꯅ ꯄꯥꯝꯗꯦ ꯈꯣꯠꯇꯦꯅ ꯀꯔꯤ ꯍꯥꯏꯔꯨꯅꯤ? ꯂꯣꯒꯤ ꯃꯇꯨꯡ ꯏꯟꯗꯨꯅ ꯑꯍꯩ ꯑꯈꯪꯁꯤꯡꯗꯨꯅ ꯂꯣ ꯁꯦꯝꯕꯅꯦ ꯈꯣꯠꯄꯅꯦ꯫ ꯑꯗꯨ ꯑꯗꯨꯃꯥꯏꯅ ꯃꯥꯁꯦ ꯍꯧꯖꯤꯛ ꯁꯣꯁꯥꯏꯇꯤꯗ ꯃꯃꯤꯡꯕꯨꯗꯤ ꯍꯥꯏꯔꯒ, ꯃꯃꯤꯡꯕꯨꯗꯤ ꯃꯣꯏꯅ ꯍꯥꯞꯄꯦ꯫ ꯀꯩꯒꯨꯝꯕ ꯍꯌꯦꯡꯋꯥꯏ ꯍꯥꯏꯗꯤ ꯐꯠꯇ ꯅꯨꯡꯗꯤ ꯊꯣꯛꯑꯁꯨ will ꯂꯤ ꯕꯦꯀꯔ ꯍꯥꯏꯁꯦ ꯀꯅꯥꯅꯣꯗꯣ ꯈꯪꯅꯕ ꯍꯥꯏꯅ꯫ ꯑꯗꯨꯅꯤ ꯃꯌꯥꯝ, ꯁꯤꯗ ꯋꯥꯔꯤꯁꯤ ꯂꯣꯏꯁꯤꯟꯖꯔꯒꯦ꯫ ꯃꯥꯏ ꯉꯁꯤꯒꯤꯗꯤ ꯋꯥꯔꯤꯁꯦ ꯁꯤꯗ ꯂꯣꯏꯁꯤꯟꯖꯔꯒꯦ꯫ ꯃꯊꯪꯒꯤꯗ ꯋꯥꯔꯤ ꯑꯃꯨꯛ ꯑꯅꯧꯕ ꯄꯨꯔꯒ ꯂꯥꯛꯆꯔꯒꯦ꯫ ꯑꯗꯨꯗꯤ ꯃꯌꯥꯝ, ꯕꯥꯏ꯫